ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯡ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯑꯃꯥꯏꯕ ꯍꯅꯨꯕ ꯍꯥꯏꯔꯤꯕ ꯋꯥꯔꯤ ꯑꯁꯤꯒꯤ ꯃꯔꯤꯁꯨꯕ ꯁꯔꯨꯛ ꯑꯗꯨ ꯉꯁꯤ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯅꯨꯄꯤ ꯑꯗꯨ ꯃꯅꯤꯡ ꯊꯣꯡ ꯑꯗꯨꯗ ꯂꯦꯞꯂꯤ ꯍꯥꯏꯔꯒ ꯌꯦꯡꯂꯒ ꯂꯩ꯫ ꯄꯔꯞ ꯄꯔꯞ ꯑꯗꯨꯃꯛ ꯈꯣꯃꯩ ꯑꯗꯨꯗꯤ ꯂꯝꯕꯤ ꯂꯝꯖꯥꯎꯗꯨꯗ ꯊꯣꯔꯛꯂꯤ꯫ ꯑꯌꯨꯛ ꯉꯟꯇꯥ ꯑꯁꯤꯗ ꯇꯥꯏꯕꯪ ꯀꯅꯥꯁꯨ ꯊꯣꯛꯅꯗꯦ꯫ ꯃꯍꯥꯛꯁꯨ ꯋꯥꯈꯜꯗꯤ ꯅꯨꯡꯉꯥꯏꯕ ꯅꯠꯇꯦ꯫ ꯃꯐꯝ ꯀꯗꯥꯏꯋꯥꯏꯗꯕꯨ ꯆꯪꯖꯐꯝ ꯂꯧꯒꯗꯕꯅꯣ? ꯑꯁꯨꯛ ꯁꯥꯡꯂꯕ ꯊꯧꯔꯝ ꯑꯍꯨꯝ ꯂꯩꯒꯗꯧꯔꯤꯕꯁꯤꯕꯨ ꯍꯥꯏꯗꯅ ꯊꯪꯅꯕ ꯃꯤꯀꯨꯞꯇ ꯈꯪꯍꯧꯗꯅ, "ꯇꯥꯗ, ꯑꯃꯨꯛꯇ ꯉꯥꯏꯕꯤꯈꯣꯕ꯫" ꯆꯞ ꯂꯦꯞꯄꯤ꯫ ꯃꯃꯥꯏ ꯂꯩꯊꯣꯔꯛꯄ ꯃꯇꯝꯗ ꯍꯧꯖꯤꯛꯇ ꯃꯍꯥꯛꯀ ꯃꯨꯛꯅꯗꯨꯅ ꯋꯥꯔꯤ ꯁꯥꯟꯅꯔꯝꯕ, ꯆꯪꯖꯐꯝ ꯂꯧꯒꯦꯗꯅ ꯅꯤꯔꯝꯕ ꯅꯨꯄꯤ ꯑꯗꯨ ꯑꯣꯏꯔꯒ ꯂꯩꯔꯝꯃꯤ꯫ "ꯀꯔꯤ ꯂꯩꯔꯦ?" "ꯇꯥꯗ, ꯑꯁ꯭ꯋꯥꯏ ꯐꯥꯎꯕꯗꯪ ꯂꯩꯁꯜꯂꯛꯑꯣ, ꯂꯝꯖꯥꯎꯁꯤꯗꯗꯤ ꯅꯨꯡꯉꯥꯏꯇ꯭ꯔꯦ꯫" "ꯑꯩꯕꯨ ꯃꯇꯝ ꯃꯥꯡꯍꯟꯕꯤꯔꯅꯨ, ꯑꯩꯒꯤ ꯆꯪꯖꯐꯝ ꯑꯇꯣꯞꯄ ꯃꯐꯝ ꯑꯩ ꯊꯤꯖꯔꯨꯔꯒꯦ꯫" "ꯑꯩꯅꯅꯦ, ꯌꯨꯝꯗ ꯍꯜꯂꯝꯗꯥꯏ ꯃꯇꯝ ꯑꯗꯨꯗꯗꯤ ꯅꯪꯕꯨ ꯑꯩꯅ ꯁꯣꯏꯗꯅ ꯅꯅꯥꯛꯇ ꯂꯥꯛꯂꯦ ꯍꯥꯏꯔꯒ ꯄꯨꯗꯨꯅ ꯆꯠꯀꯅꯤ꯫ ꯑꯩꯈꯣꯏꯒꯤ ꯈꯨꯜ ꯑꯗꯨꯗ ꯅꯪꯒꯤ ꯂꯩꯐꯝ ꯆꯥꯐꯝ ꯂꯣꯏꯅ ꯄꯤꯔꯔꯦ ꯍꯥꯏꯔꯒ ꯅꯅꯤꯡꯇꯝꯅ ꯍꯤꯡꯖꯧ꯫ ꯑꯗꯨꯕꯨ ꯑꯩꯒꯤ ꯂꯩꯐꯝ ꯄꯤꯕꯤꯅꯕ ꯃꯤ ꯂꯩꯇ꯭ꯔꯗꯅ ꯀꯔꯤꯒꯨꯝꯕ ꯂꯥꯏꯕꯛ ꯊꯤꯗꯨꯅ ꯍꯤꯡꯆꯥꯕ ꯅꯣꯡꯕꯥꯟꯗꯨꯒꯤ ꯃꯈꯨꯠꯇ ꯇꯥꯈꯤꯕ ꯇꯥꯔꯕꯗꯤ ꯅꯪ ꯑꯩꯕꯨ ꯋꯥꯔꯧꯒꯅꯨꯀꯣ꯫" ꯋꯥꯍꯩꯗꯨ ꯍꯥꯏꯔꯒ ꯃꯃꯥꯏꯗꯨ ꯂꯩꯊꯣꯛꯇꯨꯅ ꯆꯠꯀꯦ ꯇꯧꯏ꯫ ꯃꯇꯝ ꯑꯁꯤꯗ ꯅꯨꯄꯤ ꯃꯆꯥ ꯑꯗꯨꯅ ꯃꯈꯨꯗꯥꯡꯗꯨ ꯇꯥ ꯄꯥꯏꯔꯒ, "ꯑꯃꯨꯛꯇ ꯉꯥꯏꯕꯤꯈꯣ꯫" ꯌꯦꯡꯉꯛꯏ ꯃꯈꯨꯗꯥꯡ ꯄꯥꯏꯔꯛꯄꯗꯨꯗ꯫ ꯅꯨꯄꯤ ꯑꯗꯨꯅ ꯑꯗꯨꯝꯅ ꯃꯈꯨꯗꯥꯡ ꯄꯥꯏꯔꯤꯉꯩ ꯀꯅꯥꯒꯨꯝꯕ ꯃꯤꯑꯣꯏ ꯑꯃꯒꯤ ꯃꯈꯣꯜ ꯃꯈꯣꯏꯅ ꯂꯩꯔꯤꯕꯁꯤꯒꯤ ꯃꯅꯥꯛ ꯈꯔ ꯅꯛꯅ ꯇꯥꯔꯛꯂꯦ꯫ ꯃꯗꯨꯗꯒꯤꯗꯤ ꯅꯨꯄꯤ ꯃꯆꯥ ꯑꯗꯨꯅ ꯃꯈꯨꯗꯥꯡꯗꯨ ꯄꯥꯏꯔꯒ ꯅꯤꯄꯥ ꯑꯗꯨ ꯑꯗꯨꯃꯛ ꯃꯅꯤꯡ ꯆꯥꯛꯈꯨꯝ ꯊꯣꯡ ꯍꯥꯡꯗꯣꯛꯂꯤꯕꯗꯨꯗ ꯆꯤꯡꯁꯤꯜꯂꯒ ꯊꯣꯡ ꯂꯣꯟꯁꯤꯟꯈ꯭ꯔꯦ꯫ ꯅꯨꯄꯤ ꯃꯆꯥ ꯑꯗꯨꯅ, "ꯇꯥꯗ, ꯑꯩꯅ ꯍꯥꯏꯔꯤꯕꯁꯤ ꯑꯃꯨꯛꯇ ꯇꯥꯕꯤꯌꯨ꯫ ꯅꯆꯟꯁꯨ ꯑꯉꯝꯕ ꯃꯇꯦꯡ ꯄꯥꯡꯖꯒꯦ꯫" "ꯏꯕꯦꯝꯃ, ꯑꯩꯗꯤ ꯃꯐꯝ ꯑꯁꯤꯗ ꯀꯔꯤꯒꯨꯝꯕ ꯆꯪꯖꯐꯝ ꯂꯧꯗꯨꯅ ꯂꯩꯕ ꯇꯥꯔꯕꯗꯤ ꯅꯪꯕꯨ ꯑꯋꯥꯐꯝꯗ ꯇꯥꯒꯗ꯭ꯔꯥ ꯍꯥꯏꯗꯅꯗꯤ ꯈꯜꯂꯤ꯫ ꯑꯗꯨꯕꯨ ꯑꯩꯅ ꯆꯥꯛ ꯂꯥꯝꯂꯛꯂꯕ ꯀꯥꯟ, ꯄꯨꯛ ꯂꯥꯝꯂꯛꯂꯕ ꯃꯇꯝꯗ ꯅꯪꯒꯤ ꯅꯥꯛ ꯑꯁꯤꯗ ꯂꯥꯛꯂꯒ ꯑꯩ ꯆꯥꯅꯕꯗꯨ ꯈꯔ ꯅꯤꯖꯔꯒꯦ꯫ ꯃꯇꯝ ꯑꯗꯨ ꯈꯛꯇꯃꯛ ꯃꯇꯦꯡ ꯄꯥꯡꯕꯤꯌꯨ꯫ ꯅꯪꯒꯤ ꯑꯁꯤꯗ ꯑꯩ ꯑꯗꯨꯃꯛ ꯁꯥꯡꯈ꯭ꯔꯕ ꯊꯥꯕꯨꯡ ꯃꯍꯨꯝ ꯑꯁꯤ ꯂꯣꯠꯇꯨꯅ ꯂꯩꯕꯗꯤ ꯌꯥꯔꯣꯏ꯫ ꯍꯣꯔꯦꯟ ꯅꯨꯃꯤꯗꯥꯡ ꯃꯇꯝ ꯍꯦꯛ ꯌꯧꯁꯤꯜꯂꯛꯄꯒ ꯅꯪꯕꯨꯁꯨ ꯁꯣꯏꯗꯅ ꯑꯁꯤꯐꯝꯗ ꯇꯥꯒꯅꯤ꯫ ꯍꯥꯏꯕꯤꯔꯤꯕꯁꯦ ꯇꯥꯔꯣ, ꯇꯥꯗ꯫ ꯅꯆꯟꯅ ꯊꯃꯣꯏ ꯁꯦꯡꯅ ꯍꯥꯏꯖꯈꯤ꯫ ꯑꯃꯥꯏꯕ ꯅꯣꯡꯕꯥꯟꯒꯤ ꯃꯔꯝꯆꯠ ꯃꯒꯨꯟ ꯑꯩꯁꯨ ꯃꯌꯦꯛ ꯁꯦꯡꯅ ꯈꯪꯏ꯫ ꯑꯗꯨꯕꯨ ꯐꯔꯦ, ꯏꯕꯨꯡꯅ ꯐꯒꯅꯤ ꯍꯥꯏꯕꯗꯣ ꯑꯗꯨꯃꯛ ꯅꯆꯟꯗ ꯇꯥꯛꯄꯤꯌꯨ꯫ ꯑꯗꯨꯒ ꯀꯔꯤꯒꯨꯝꯕ ꯑꯩꯅ ꯈꯪꯖꯕ ꯈꯔ ꯅꯣꯡꯕꯥꯟꯒꯤ ꯃꯔꯝꯗ ꯏꯕꯨꯡꯒꯤ ꯃꯐꯝꯗ ꯋꯥꯔꯤ ꯂꯤꯖꯒꯦ꯫" ꯁꯤ ꯍꯥꯏꯔꯒ ꯃꯈꯣꯏ ꯑꯅꯤ ꯆꯥꯛꯈꯨꯝ ꯑꯗꯨꯗ ꯎꯐꯥꯟ ꯊꯥꯔꯒ ꯐꯝꯃꯤꯟꯅꯔꯦ꯫ ꯃꯗꯨꯗꯒꯤ ꯅꯨꯄꯤ ꯃꯆꯥ ꯑꯁꯤꯅ ꯋꯥꯔꯤ ꯂꯤꯕ ꯍꯧꯔꯛꯂꯤ꯫ "ꯑꯃꯥꯏꯕ ꯅꯣꯡꯕꯥꯟ, ꯃꯤꯔ ꯂꯥꯏꯔ ꯈꯪꯗꯕ ꯃꯤꯁꯛ ꯑꯃꯈꯛ꯫ ꯃꯍꯥꯛ ꯂꯥꯏ ꯑꯣꯏꯔꯤ ꯍꯥꯏꯗꯨꯅꯁꯨ ꯑꯍꯜ ꯂꯃꯟꯁꯤꯡꯅ ꯍꯥꯏꯅꯩ꯫ ꯑꯗꯨꯕꯨꯗꯤ ꯑꯩꯅ ꯃꯃꯥꯡꯗ ꯆꯪꯖꯐꯝ ꯂꯧꯔꯝꯕ ꯅꯈꯣꯏꯒꯤ ꯃꯃꯥꯡ ꯂꯩꯀꯥꯏꯒꯤ ꯍꯥꯏꯒꯗ꯭ꯔꯥ, ꯃꯁꯤꯗꯒꯤ ꯃꯃꯥꯡ ꯐꯅꯌꯥꯝ ꯆꯠꯈꯠꯂꯒ ꯂꯩꯕ ꯂꯥꯛꯄꯗꯣ, ꯃꯗꯨꯅ ꯍꯥꯏꯔꯛꯂꯦ꯫ ꯑꯗꯨꯒ ꯏꯕꯨꯡ, ꯃꯍꯥꯛ ꯑꯁꯤ ꯀꯔꯝꯕ ꯃꯤꯅꯣ, ꯀꯔꯝ ꯇꯧꯕꯅꯣ ꯍꯥꯏꯕꯗꯤ ꯑꯩꯅ ꯈꯪꯖꯕ ꯈꯔꯗꯪ ꯍꯥꯏꯔꯒꯗꯤ, ꯃꯍꯥꯛꯀꯤ ꯃꯌꯨꯝꯗ ꯀꯔꯤꯒꯨꯝꯕ ꯑꯔꯣꯠꯄ ꯑꯃꯈꯛꯇꯤ ꯂꯩꯔꯤ꯫ ꯃꯁꯤꯅ ꯀꯔꯤꯒꯨꯝꯕ ꯃꯍꯥꯛꯀꯤ ꯃꯐꯝꯗ ꯑꯌꯦꯠꯄ ꯑꯄꯟꯕ ꯑꯃꯗꯤ ꯃꯍꯥꯛꯄꯨ ꯃꯥꯏꯊꯤꯕ ꯄꯤꯕ ꯉꯝꯒꯅꯤ ꯍꯥꯏꯕꯁꯤꯃꯗꯤ ꯑꯩꯒꯤ ꯊꯥꯖꯕꯅꯤ꯫ ꯑꯗꯨꯕꯨ ꯀꯅꯥꯅꯁꯨ ꯃꯍꯥꯛꯀꯤ ꯌꯨꯝ ꯂꯩꯔꯤꯕ ꯑꯗꯣꯝꯗ ꯆꯪꯅꯕ ꯌꯦꯡꯅꯕ ꯐꯥꯎꯕ ꯉꯝꯅꯗꯕꯅꯤꯅ ꯃꯌꯦꯛ ꯁꯦꯡꯕꯗꯨꯃꯗꯤ ꯈꯪꯗꯦ꯫ ꯍꯧꯖꯤꯛꯇꯗ ꯋꯥꯈꯜ ꯇꯥꯔꯛꯂꯦꯗꯣ, ꯃꯍꯥꯛꯅ ꯑꯍꯥꯟꯕ ꯑꯣꯏꯒꯅꯤ ꯃꯈꯣꯏꯒꯤ ꯈꯨꯜ ꯑꯁꯤꯗ ꯑꯃꯥꯏꯕ ꯅꯣꯡꯕꯥꯟꯒꯤ ꯃꯌꯨꯝꯗ ꯅꯍꯥꯟ ꯆꯪꯂꯒ ꯍꯤꯡꯅ ꯍꯜꯂꯛꯈꯤꯕꯗꯣ ꯍꯥꯏꯗꯅ꯫ ꯃꯈꯥ ꯇꯥꯔꯛꯏ ꯅꯨꯄꯤ ꯃꯆꯥ ꯑꯗꯨꯅ, "ꯏꯕꯨꯡ, ꯑꯩꯅ ꯄꯤꯛꯂꯤꯉꯩ ꯃꯇꯝꯒꯤ ꯋꯥꯔꯤꯅꯤ꯫ ꯑꯃꯥꯏꯕ ꯅꯣꯡꯕꯥꯟ ꯃꯈ꯭ꯌꯥꯠ ꯑꯔꯩꯕ ꯃꯈꯩ ꯐꯥꯛꯇꯣꯛꯂꯦ ꯍꯥꯏꯔꯒ ꯂꯝꯂꯣꯡ ꯃꯔꯤ ꯐꯥꯡꯕꯁꯤꯗ ꯂꯥꯎꯈꯤ꯫ ꯑꯗꯨꯕꯨ ꯈꯪꯍꯧꯗꯦ, ꯃꯤꯠꯀꯨꯞ ꯈꯔꯒꯤ ꯃꯇꯨꯡꯗ ꯈꯨꯟꯖꯥ ꯇꯔꯦꯠꯅ ꯆꯩꯅꯥꯈꯣꯜ ꯐꯪꯅ ꯀꯟꯅ ꯀꯟꯅ ꯂꯥꯎꯈꯤꯕꯒꯤ ꯃꯈꯣꯜ ꯇꯥꯏ꯫ ꯑꯩꯁꯨ ꯃꯇꯝ ꯑꯗꯨꯗ ꯑꯉꯥꯡ ꯑꯣꯏꯔꯤꯕꯅꯤꯅ ꯆꯦꯟꯊꯣꯛꯂꯒ ꯊꯣꯡꯒꯥꯜꯗꯨꯗꯒꯤ ꯂꯨꯝꯃꯒ ꯌꯦꯡꯉꯤ꯫ ꯏꯃꯥ ꯏꯄꯥꯅ ꯎꯗ꯭ꯔꯤꯉꯩ ꯆꯦꯟꯊꯣꯛꯄꯅꯤ꯫ ꯆꯥꯎꯔꯕ ꯍꯤꯡꯆꯥꯕꯒꯨꯝꯂꯕ ꯑꯃꯥꯏꯕ ꯅꯣꯡꯕꯥꯅ ꯃꯤꯑꯣꯏ ꯇꯔꯦꯠ ꯑꯗꯨꯕꯨ ꯐꯖꯅ ꯄꯥꯡ ꯇꯤꯡꯂꯦ ꯍꯥꯏꯔꯒ ꯃꯈꯣꯡ ꯃꯈꯨꯠ ꯄꯨꯝꯅꯃꯛ ꯀꯤꯁꯜꯂꯒ ꯇꯝꯊꯤꯅ ꯑꯣꯠꯄꯗꯣ ꯑꯩꯒꯤ ꯏꯃꯤꯠꯃꯛꯅ ꯎꯈꯤ꯫ ꯃꯗꯨꯒꯤ ꯅꯨꯃꯤꯠ ꯑꯗꯨꯒꯤ ꯅꯣꯡꯉꯥꯟꯕꯗ ꯑꯩꯅ ꯑꯃꯥꯏꯕ ꯅꯣꯡꯕꯥꯟꯕꯨ ꯁꯤꯡꯅꯈꯤ꯫ ꯃꯔꯥꯜ ꯂꯩꯇꯕ ꯈꯨꯟꯖꯥ ꯀꯌꯥꯕꯨ ꯍꯥꯠꯂꯤꯕꯁꯤꯕꯨ ꯃꯍꯥꯛꯄꯨꯁꯨ ꯑꯩꯅ ꯍꯥꯠꯀꯅꯤ ꯍꯥꯏꯗꯨꯅ ꯊꯃꯣꯏꯅꯨꯡꯗ ꯈꯟꯈꯤ꯫ ꯑꯗꯨꯝꯅ ꯑꯩꯍꯥꯛꯅ ꯈꯟꯅ ꯑꯉꯥꯡꯒ ꯑꯣꯏꯔꯤꯕꯅꯤ꯫ ꯃꯇꯝ ꯑꯗꯨꯗ ꯄꯥꯏꯇꯨ ꯈꯥꯎ ꯑꯃ ꯌꯥꯜꯂꯦ ꯍꯥꯏꯔꯒ ꯁꯩꯔꯣꯡ ꯈꯔ ꯅꯨꯡ ꯈꯔ ꯇꯧꯔꯒ ꯅꯥꯎꯔꯤ ꯑꯃ ꯄꯥꯏꯅ ꯑꯩꯅ ꯏꯃꯥ ꯄꯥꯕ ꯎꯗ꯭ꯔꯤꯉꯩ ꯃꯇꯝꯗ ꯆꯠꯈꯤ꯫ ꯑꯃꯥꯏꯕ ꯅꯣꯡꯕꯥꯟꯕꯨ ꯍꯥꯠꯀꯅꯤ ꯍꯥꯏꯗꯨꯅ ꯂꯝꯂꯣꯡ ꯃꯔꯤ ꯐꯥꯡꯕꯗꯨꯗ ꯂꯨꯝꯂꯒ ꯂꯩꯈꯤ꯫ ꯃꯇꯝ ꯑꯗꯨꯗ ꯈꯪꯍꯧꯗꯅ ꯑꯩꯅ ꯂꯨꯝꯂꯤꯕꯗꯨꯒꯤ ꯅꯥꯀꯟꯗꯒꯤ ꯑꯩꯕꯨ ꯇꯥꯞ ꯄꯥꯏꯔꯒ ꯊꯥꯡꯒꯠꯂꯦ ꯍꯥꯏꯔꯒ ꯑꯀꯤꯕ ꯐꯪꯂꯕ ꯃꯃꯥꯏ ꯃꯌꯥꯗ ꯄꯨꯁꯤꯜꯂꯒ ꯑꯩꯉꯣꯟꯗ ꯁꯥꯎꯅ ꯌꯦꯡꯉꯛꯏ꯫ ꯑꯗꯨꯒ ꯅꯨꯃꯤꯠꯇꯨꯗ ꯑꯁꯨꯝꯅ ꯍꯥꯏꯔꯛꯈꯤ, "ꯍꯩ ꯅꯨꯄꯤ ꯃꯆꯥ, ꯅꯪꯕꯨ ꯁꯤꯅꯤꯡꯉꯕ꯭ꯔꯥ? ꯍꯥ? ꯅꯪꯕꯨ ꯁꯤꯅꯤꯡꯉꯕ꯭ꯔꯥ ꯍꯥꯏꯕꯅꯤꯗ꯫ ꯅꯪꯅ ꯈꯜꯂꯤ ꯇꯧꯔꯤꯕ ꯄꯨꯝꯅꯃꯛ ꯑꯩꯅ ꯈꯪꯂꯣꯏꯗꯅ ꯈꯟꯕ꯭ꯔꯥ? ꯍꯣꯏ, ꯆꯍꯤ ꯅꯧꯔꯤꯅꯦ ꯅꯪꯁꯦ, ꯏꯆꯥꯒꯨꯝꯕꯅꯤꯅꯦ꯫ ꯉꯁꯤꯗꯒꯤ ꯑꯩꯉꯣꯟꯗ ꯌꯦꯛꯅ ꯈꯨꯗꯨꯝ ꯆꯟꯒꯦ ꯈꯟꯒꯅꯨ꯫ ꯅꯊꯃꯣꯏꯗ ꯑꯩꯕꯨ ꯌꯦꯛꯄꯒꯤ ꯋꯥꯈꯜꯃꯛꯁꯨ ꯈꯟꯒꯅꯨ꯫ ꯀꯅꯥ ꯀꯅꯥ ꯂꯩ? ꯅꯈꯣꯏ ꯅꯈꯣꯏꯒꯤ ꯅꯆꯥꯅꯨꯄꯤ ꯑꯃꯒ ꯌꯨꯝꯗ ꯂꯩꯇꯕ꯭ꯔꯥ ꯍꯥꯏꯕꯗꯨ ꯌꯦꯡꯉꯨ" ꯍꯥꯏꯗꯨꯅ ꯈꯣꯜꯂꯥꯎ ꯊꯥꯔꯒ ꯀꯟꯅ ꯀꯧꯕꯗꯒꯤ ꯉꯥꯏꯍꯥꯛꯀꯤ ꯃꯇꯨꯡꯗ ꯏꯃꯥ ꯄꯥꯕ ꯆꯦꯟꯊꯣꯔꯛꯈꯤ꯫ ꯏꯃꯥ ꯄꯥꯕ ꯃꯛꯂꯥꯛ ꯅꯤꯛꯈꯤ꯫ ꯑꯃꯥꯏꯕ ꯅꯣꯡꯕꯥꯟꯗ ꯈꯣꯡ ꯁꯣꯛꯅ ꯈꯨꯔꯨꯝꯖꯈꯤ꯫ ꯑꯗꯨꯕꯨ ꯃꯃꯩꯊꯪꯗ ꯑꯩꯕꯨ ꯄꯤꯅꯕꯤꯔꯛꯇꯨꯅ ꯏꯃꯥ ꯄꯥꯕꯁꯨ ꯀꯔꯤꯁꯨ ꯊꯣꯏꯗꯣꯛꯄ ꯇꯧꯔꯛꯈꯤꯗꯦ꯫ ꯅꯨꯃꯤꯠꯇꯨꯗꯒꯤ ꯑꯩ ꯃꯍꯥꯛꯄꯨ ꯁꯤꯡꯅꯕ ꯇꯣꯛꯈꯤ꯫ "ꯀꯔꯤ ꯍꯥꯏꯕ ꯏꯆꯟ? ꯇꯝꯊꯤꯔꯕ ꯍꯤꯡꯆꯥꯕꯒꯨꯝꯂꯕ ꯃꯉꯣꯟꯗꯁꯨ ꯑꯉꯥꯡꯐꯥꯎꯗꯤ ꯃꯤꯅꯨꯡꯁꯤ ꯄꯣꯛꯄꯤꯈꯤꯕ ꯑꯣꯏꯔꯦꯀꯣ?" ꯏꯕꯨꯡ, ꯃꯁꯤꯗꯒꯤ ꯑꯩꯅ ꯈꯪꯕ ꯉꯝꯃꯤ, ꯑꯃꯥꯏꯕ ꯅꯣꯡꯕꯥꯟꯁꯤ ꯅꯨꯄꯤꯗꯗꯤ ꯈꯨꯠ ꯀꯌꯥ ꯊꯥꯒꯟꯗꯦ ꯍꯥꯏꯕ꯫ ꯅꯨꯄꯥꯁꯤꯡ ꯑꯁꯤꯗꯅꯤ ꯃꯍꯥꯛꯅ ꯍꯦꯟꯅ ꯌꯦꯡꯊꯤꯔꯤꯕ ꯈꯨꯜ ꯑꯁꯤꯗ꯫ ꯑꯁꯤꯗꯁꯨ ꯅꯠꯇꯅ, ꯑꯩꯅ ꯆꯥꯎꯔꯛꯂꯕ ꯃꯇꯝ, ꯆꯍꯤ 14, 15 ꯁꯨꯔꯛꯂꯕ ꯃꯇꯝꯗ, ꯑꯩ ꯏꯔꯦꯡ ꯏꯃꯥꯟꯅꯕ ꯑꯩꯈꯣꯏ ꯈꯨꯜ ꯂꯩꯀꯥꯏ ꯑꯁꯤꯗꯒꯤ ꯅꯤꯄꯥ ꯃꯈꯣꯏ ꯃꯥꯄꯟꯒ ꯑꯩꯒ ꯂꯣꯏꯅꯗꯨꯅ ꯑꯩꯈꯣꯏꯒꯤ ꯈꯨꯜ ꯑꯁꯤꯕꯨ ꯅꯥꯟꯊꯣꯛꯂꯒ ꯑꯇꯣꯞꯄ ꯂꯝꯗ ꯆꯠꯅꯅꯕꯒꯤꯗꯃꯛꯇ ꯍꯣꯠꯅꯈꯤ꯫ ꯃꯈꯣꯏ ꯃꯉꯥꯅ ꯃꯃꯥꯡ ꯄꯥꯡꯕ ꯂꯝꯕꯤ ꯑꯁꯣꯝꯗ ꯅꯥꯟꯊꯣꯛꯅꯕꯅꯤ ꯍꯥꯏꯗꯨꯅ ꯆꯠꯈꯤ꯫ ꯑꯩꯈꯣꯏ ꯃꯉꯥꯅ ꯈꯨꯜꯁꯤꯒꯤ ꯃꯃꯩ ꯅꯣꯡꯆꯨꯞ ꯊꯪꯕ ꯁꯣꯝꯗ ꯆꯠꯀꯅꯤ ꯍꯥꯏꯗꯅ ꯌꯥꯝꯅ ꯍꯩꯅ ꯁꯤꯡꯅ ꯌꯥꯆꯪꯂꯛꯄꯒꯤ ꯃꯇꯝꯗ ꯊꯣꯛꯂꯛꯈꯤ꯫ ꯑꯗꯨꯕꯨ ꯂꯥꯏꯕꯛ ꯊꯤꯕꯗꯤ ꯑꯩꯈꯣꯏ ꯑꯃꯠꯇ ꯈꯨꯜꯁꯤ ꯂꯥꯟꯊꯣꯛꯂꯒ ꯆꯠꯄ ꯉꯝꯈꯤꯗꯦ꯫ ꯑꯩꯈꯣꯏ 10ꯃꯛ ꯂꯣꯏꯅꯃꯛ ꯂꯝꯂꯣꯡ ꯃꯔꯤ ꯐꯥꯡꯕꯁꯤꯗ ꯃꯍꯥꯛꯅ ꯐꯥꯗꯨꯅ ꯄꯨꯟꯗꯨꯅ ꯄꯨꯔꯛꯈꯤ꯫ ꯃꯍꯥꯛꯀꯤ ꯇꯝꯊꯤꯔꯕ ꯈꯣꯌꯨꯝ ꯐꯠꯇꯕ ꯂꯥꯏꯁꯤꯡꯅ ꯃꯥꯏꯀꯩ ꯃꯔꯤ ꯁꯨꯡꯗꯥꯏ ꯅꯤꯄꯥꯜꯁꯤ ꯁꯟꯗꯣꯛꯂꯒ ꯂꯩ ꯍꯥꯏꯕꯗꯨ ꯅꯨꯃꯤꯠꯇꯨꯗ ꯑꯩꯅ ꯈꯪꯈꯤ꯫ ꯃꯃꯥꯡꯒꯤ ꯃꯇꯝꯗꯗꯤ ꯏꯃꯥ ꯄꯥꯕꯅ ꯍꯥꯏꯕꯗꯒꯤ ꯍꯦꯟꯅ ꯑꯩꯅ ꯊꯥꯖꯔꯨꯗꯕ ꯈꯪꯗꯕꯅꯤ꯫ ꯃꯗꯨꯗꯒꯤ ꯃꯍꯥꯛꯅ ꯈꯣꯜꯂꯥꯎ ꯊꯥꯔꯦ ꯍꯥꯏꯔꯒ ꯂꯩꯀꯥꯏ ꯈꯨꯜ ꯑꯁꯤꯒꯤ ꯃꯤꯑꯣꯏ ꯈꯨꯗꯤꯡꯃꯛ ꯊꯣꯛꯅꯍꯜꯂꯛꯂꯒ ꯃꯈꯣꯏ ꯃꯥꯄꯜ ꯑꯩꯒꯤ ꯏꯁꯨꯡ ꯏꯃꯥꯟꯅꯕꯁꯤꯡ ꯑꯗꯨꯕꯨ ꯂꯣꯏꯅꯃꯛ ꯇꯝꯊꯤꯅ ꯏꯃꯥꯡꯃꯛꯇꯗ ꯃꯀꯣꯛ ꯃꯔꯨ ꯀꯛꯊꯠꯇꯅ ꯍꯥꯠꯄ ꯌꯥꯎ, ꯈꯣꯡ ꯃꯈꯨꯟ ꯊꯨꯗꯦꯛꯇꯅ ꯁꯦꯒꯥꯏꯗꯅ ꯍꯥꯠꯄ ꯌꯥꯎ, ꯃꯊꯤꯕꯣꯡ ꯃꯔꯤꯜ ꯀꯣꯊꯣꯛꯂꯒ ꯍꯥꯠꯄ ꯌꯥꯎ, ꯌꯥꯝꯅ ꯇꯝꯊꯤꯅ ꯍꯥꯠꯄꯤꯈꯤ꯫ ꯑꯗꯨꯒ ꯑꯩꯕꯨꯅ ꯃꯍꯥꯛꯀꯤ ꯌꯦꯠ ꯊꯪꯕꯒꯤ ꯈꯨꯗꯣꯝꯕꯤ ꯑꯗꯨꯅ ꯑꯩꯒꯤ ꯌꯦꯠ ꯊꯪꯕ ꯁꯌꯦꯡ ꯑꯁꯤꯗ ꯀꯟꯅ ꯅꯝꯂꯦ ꯍꯥꯏꯔꯒ ꯂꯥꯛꯇꯨꯅ ꯏꯜꯂꯛꯈꯤ꯫ ꯑꯩ ꯎꯄ꯭ꯔꯥꯡ ꯎꯞꯂꯒ ꯇꯥꯈꯤ꯫ ꯌꯦꯡꯉꯨ, ꯃꯍꯥꯛꯅ ꯈꯨꯗꯣꯝꯕꯤ ꯑꯗꯨꯅ ꯊꯤꯜꯂꯛꯈꯤꯕꯒꯤ ꯃꯃꯤ ꯍꯧꯖꯤꯛ ꯐꯥꯎꯕ ꯆꯥꯎꯅ ꯂꯩꯔꯤꯕꯁꯤꯅꯤ꯫ ꯌꯦꯡꯍꯜꯂꯤ ꯅꯨꯄꯤ ꯃꯆꯥꯗꯨꯅ ꯎꯔꯤ꯫ ꯌꯥꯝꯅ ꯇꯝꯊꯤꯅ ꯀꯔꯤꯒꯨꯝꯕ ꯃꯆꯤꯟ ꯇꯨꯝꯕ ꯑꯃꯅ ꯀꯣꯠꯈꯤꯕꯒꯤ ꯎꯟꯁꯥꯗꯨ ꯐꯥꯎꯕ ꯀꯨꯠꯁꯤꯜꯂꯒ ꯂꯩꯔꯤꯕꯗꯨ꯫ ꯑꯗꯨꯕꯨ ꯑꯩꯒꯤ ꯊꯋꯥꯏꯗꯤ ꯀꯟꯕꯤꯔꯛꯈꯤ꯫ ꯃꯗꯨꯒꯤ ꯃꯇꯨꯡꯗꯒꯤ ꯑꯩ ꯑꯃꯨꯛ ꯍꯟꯅ ꯈꯨꯜ ꯑꯁꯤꯕꯨ ꯊꯥꯗꯣꯛꯂꯒ ꯆꯠꯀꯅꯤ ꯍꯥꯏꯗꯅ ꯈꯟꯈꯤꯗ꯭ꯔꯦ꯫ ꯃꯁꯤꯗꯁꯨ ꯅꯠꯇꯅ ꯉꯁꯤ ꯐꯥꯎꯕꯗ ꯑꯩꯅ ꯈꯪꯂꯛꯄꯗ ꯂꯩꯔꯛꯂꯤꯕꯁꯤ, ꯅꯨꯄꯤꯗ ꯆꯩꯔꯥꯛ ꯄꯤꯕꯗꯤ ꯌꯥꯝꯅ ꯇꯥꯡꯅ ꯊꯣꯛꯏ꯫ ꯄꯤꯗꯕꯃꯛꯇꯤ ꯅꯠꯇꯦ, ꯃꯔꯛ ꯃꯔꯛꯇ ꯅꯨꯄꯤ ꯀꯌꯥꯁꯨ ꯇꯝꯊꯤꯅ ꯍꯥꯠꯄ ꯌꯥꯎꯏ꯫ ꯑꯗꯨꯕꯨ ꯌꯥꯝꯅ ꯇꯥꯡꯅ ꯊꯣꯛꯄ ꯍꯥꯏꯕꯗꯨ ꯑꯣꯏꯔꯤ꯫ ꯀꯔꯤ ꯍꯥꯏꯕ ꯏꯆꯟ? ꯏꯆꯟꯒꯤ ꯋꯥꯁꯤꯗꯤ ꯑꯃꯔꯣꯝꯗꯗꯤ ꯂꯨꯗꯧꯔꯤꯅ꯫ "ꯀꯔꯤꯕꯨ ꯏꯄꯨ, ꯀꯔꯤ ꯍꯥꯏꯕ?" "ꯑꯩꯅ ꯍꯥꯏꯕꯗꯤ ꯏꯆꯟ, ꯍꯟꯗꯛꯃꯨꯛ ꯀꯔꯤꯒꯨꯝꯕ ꯃꯐꯝ ꯑꯁꯤꯗꯒꯤ, ꯅꯪ ꯌꯨꯝ ꯑꯁꯤꯗꯒꯤ ꯅꯪꯃꯛꯅ ꯃꯇꯦꯡ ꯄꯥꯡꯉꯤ ꯍꯥꯏꯕꯗꯨ ꯑꯃꯥꯏꯕ ꯅꯣꯡꯕꯥꯅ ꯈꯪꯈ꯭ꯔꯕꯗꯤ, ꯏꯆꯟ ꯅꯍꯥꯛ ꯍꯟꯗꯛꯇꯤ ꯃꯍꯥꯛꯅ ꯐꯪꯈ꯭ꯔꯕꯗꯤ ꯂꯦꯝꯅ ꯊꯥꯔꯔꯣꯏ ꯍꯥꯏꯕꯁꯤꯅꯤ꯫ ꯏꯆꯟ, ꯑꯩꯒꯤ ꯃꯇꯦꯡ ꯈꯔꯒꯤꯗꯃꯛꯇ ꯆꯝꯖꯔꯕꯤ ꯀꯔꯤꯁꯨ ꯈꯪꯖꯗ꯭ꯔꯤꯕꯤ ꯅꯪꯕꯨ ꯑꯋꯥꯐꯝꯗ, ꯑꯋꯥ ꯀꯣꯝꯗ ꯆꯤꯡꯊꯕꯗꯤ ꯑꯩ ꯄꯥꯝꯗꯦ꯫ ꯏꯕꯨꯡ, ꯑꯗꯨꯝꯅ ꯈꯟꯕꯤꯒꯅꯨ꯫ ꯑꯩꯒꯤꯁꯨ ꯑꯉꯝꯕ ꯃꯇꯦꯡ ꯄꯥꯡꯖꯒꯦ꯫ ꯈꯨꯜ ꯑꯁꯤꯗ ꯑꯩꯒꯤꯅ ꯍꯥꯏꯕꯗ ꯍꯧꯖꯤꯛ ꯀꯅꯥꯁꯨ ꯂꯩꯇ꯭ꯔꯤ꯫ ꯅꯆꯟꯅ ꯑꯦꯟꯁꯥꯡ ꯅꯥꯄꯤ ꯇꯦꯛ ꯇꯦꯛ ꯑꯃꯗꯒꯤ ꯑꯃꯗꯒꯤ ꯂꯧꯔꯦ ꯍꯥꯏꯔꯒ ꯊꯥ ꯑꯃꯒꯤ ꯃꯅꯨꯡꯗ ꯑꯃꯨꯔꯛ ꯅꯠꯇ꯭ꯔꯒꯅ ꯑꯃꯥꯏꯕ ꯅꯣꯡꯕꯥꯅ ꯇꯣꯏꯅ ꯀꯩꯊꯦꯜ ꯐꯝꯕꯒꯤ ꯑꯌꯥꯕ ꯄꯤꯔꯛꯄ ꯃꯇꯝꯗ ꯌꯣꯟꯅꯅꯕꯅꯤ ꯍꯥꯏꯗꯨꯅ ꯏꯁꯤꯡ ꯀꯌꯥ ꯆꯥꯏꯁꯤꯜꯂꯒ ꯃꯐꯝ ꯑꯁꯤꯗ ꯊꯝꯂꯤꯕꯁꯤ꯫ ꯀꯔꯤꯒꯨꯝꯕ ꯄꯠꯂꯕ, ꯀꯔꯤꯒꯨꯝꯕ ꯃꯁꯥꯁꯤꯡ ꯑꯁꯤ ꯁꯣꯛꯄ ꯌꯥꯎꯔꯕꯁꯨ ꯌꯣꯟꯕꯗꯤ ꯑꯗꯨꯃꯛ ꯁꯤꯠꯈꯤꯅꯤ, ꯐꯪꯅꯗꯕꯅꯤꯅ꯫ ꯐꯔꯦ ꯏꯆꯟ, ꯑꯩꯅ ꯍꯥꯏꯕꯗꯨꯃꯛ ꯑꯩ ꯅꯪꯒꯤ ꯃꯇꯦꯡ ꯂꯧꯔꯒꯦ꯫ ꯏꯆꯟꯅ ꯆꯥꯟꯕꯤꯔꯕꯗꯤ ꯑꯩꯒꯤ ꯄꯨꯛꯆꯥꯛ ꯑꯗꯨ ꯈꯛꯇꯗꯤ ꯃꯇꯝ ꯈꯔꯒꯤꯗꯤ ꯄꯤꯅꯕꯤꯌꯨ꯫ ꯑꯇꯩ ꯃꯇꯝꯗꯗꯤ ꯑꯩ ꯅꯪꯒꯤ ꯅꯅꯥꯛꯇ ꯂꯥꯛꯂꯣ꯫ ꯑꯩ ꯊꯣꯛꯂꯒꯦ ꯏꯆꯟ꯫ ꯏꯕꯨꯡ ꯍꯥꯏꯔꯒ ꯂꯩꯍꯧꯏ꯫ ꯃꯊꯃꯣꯏꯗꯤ ꯅꯨꯡꯉꯥꯏꯖꯕ ꯅꯠꯇꯦ꯫ ꯃꯕꯨꯡꯅꯤ ꯍꯥꯏꯗꯅ ꯑꯃꯠꯇꯁꯨ ꯃꯍꯥꯛꯀꯤ ꯂꯩꯖꯔꯛꯄ ꯅꯠꯇꯦ꯫ ꯃꯧꯄ꯭ꯋꯥ ꯅꯤꯄꯥ ꯑꯃ ꯂꯩꯕꯗꯨꯁꯨ ꯃꯍꯥꯛ ꯃꯗꯨꯒꯤ ꯋꯥꯔꯤꯗꯨꯗꯤ ꯂꯤꯊꯣꯔꯛꯇꯕꯒꯤ ꯋꯥꯅꯤ꯫ ꯑꯗꯨꯐꯝ ꯑꯗꯨꯃꯛ ꯅꯣꯡꯕꯥꯟꯒꯤ ꯃꯐꯝꯗ ꯑꯋꯥꯕ ꯇꯥꯈ꯭ꯔꯕꯅꯤ꯫ ꯁꯤ ꯈꯛꯇꯁꯨ ꯅꯠꯇꯅ ꯃꯊꯃꯣꯏꯅꯨꯡꯗꯨꯗ ꯑꯃꯨꯛꯇꯪꯗꯤ ꯍꯥꯏꯗꯨꯅ ꯅꯣꯡꯕꯥꯟ ꯑꯁꯤꯕꯨ ꯃꯍꯥꯛꯅ ꯈꯜꯂꯒꯗꯤ ꯂꯩꯔꯤꯕꯅꯤ꯫ ꯅꯣꯡꯕꯥꯟꯁꯤꯕꯨ ꯑꯁꯦꯡꯕ ꯇꯥꯟꯖꯥ ꯑꯃ ꯐꯪꯂꯔꯕꯗꯤ ꯍꯥꯏꯕꯒꯤ ꯋꯥꯈꯜꯗ ꯈꯣꯡꯊꯥꯡ ꯑꯗꯨꯃꯛ ꯃꯍꯥꯛꯅ ꯊꯥꯡꯗꯅ ꯂꯧꯈꯠꯂꯛꯇ꯭ꯔꯤꯕ ꯇꯥꯔꯒꯁꯨ, ꯃꯅꯥꯎ ꯅꯤꯄꯥ ꯀꯔꯝꯅ ꯂꯩꯈꯤꯗꯕ, ꯀꯔꯝꯅ ꯁꯤꯈꯤꯕ ꯍꯥꯏꯕꯒꯤ ꯋꯥꯔꯤꯗꯨꯃꯗꯤ ꯃꯍꯥꯛ ꯂꯣꯠꯁꯤꯟꯈ꯭ꯔꯦꯗꯣ꯫ ꯁꯤ ꯍꯥꯏꯔꯝꯂꯒ ꯐꯨꯛ ꯍꯧꯒꯠꯂꯒ ꯊꯣꯔꯛꯂꯦ꯫ ꯊꯣꯡꯖꯤꯟ ꯄꯥꯟꯗꯨꯗ ꯂꯦꯞꯂꯦ ꯍꯥꯏꯔꯒ ꯅꯨꯄꯤ ꯃꯆꯥꯗꯨ ꯌꯦꯡꯂꯒ ꯂꯩꯍꯧꯔꯤ꯫ ꯁꯨꯝ ꯁꯨꯝ ꯊꯣꯛꯂꯛꯂꯤ꯫ ꯃꯤꯑꯣꯏ ꯀꯅꯥꯁꯨ ꯎꯕ ꯐꯪꯗꯦ꯫ ꯃꯆꯤꯜꯗꯁꯨ ꯑꯁꯨꯝꯅ ꯁꯣꯜꯂꯤꯗꯣ, "ꯀꯔꯤꯒꯨꯝꯕ ꯑꯩꯕꯨ ꯈꯨꯜ ꯑꯁꯤꯒꯤ ꯃꯤꯑꯣꯏꯁꯤꯡꯁꯤꯅ ꯈꯪꯈꯤꯕ ꯇꯥꯔꯒꯗꯤ ꯑꯩꯕꯨ ꯅꯣꯡꯕꯥꯟꯒꯤ ꯃꯐꯝꯗ ꯁꯤꯟꯅꯗꯨꯅ ꯑꯩꯒꯤ ꯊꯋꯥꯏꯁꯤꯁꯨ ꯅꯣꯡꯕꯥꯟꯅ ꯂꯧꯈꯤꯕ ꯇꯥꯕꯅꯤ꯫ ꯑꯗꯨꯗꯤ ꯑꯩ ꯍꯧꯖꯤꯛ ꯀꯔꯤ ꯇꯧꯒꯗꯕ? ꯑꯩ ꯍꯧꯖꯤꯛ ꯀꯔꯤ ꯇꯧꯒꯗꯕꯅꯣ? ꯐꯔꯦ꯫ ꯑꯩ ꯍꯧꯖꯤꯛ ꯑꯇꯩ ꯄꯥꯝꯕꯩ ꯑꯃꯠꯇ ꯂꯩꯇꯦ꯫ ꯀꯅꯥꯒꯤ ꯃꯌꯨꯝꯗꯁꯨ ꯆꯪꯖꯐꯝ ꯅꯤꯔꯔꯣꯏ꯫ ꯑꯃꯥꯏꯕ ꯅꯣꯡꯕꯥꯟꯒꯤ ꯃꯌꯨꯝ ꯑꯗꯨꯃꯛꯇꯗ ꯑꯩ ꯏꯈꯣꯡꯅ ꯊꯣꯡꯅ ꯆꯪꯒꯅꯤ꯫ ꯑꯗꯨꯒ ꯃꯐꯝ ꯑꯗꯨꯗ ꯑꯩꯅ ꯃꯍꯥꯛꯀꯤ ꯑꯔꯣꯠꯄ ꯑꯁꯦꯡꯕꯁꯤꯡ ꯑꯗꯨꯕꯨ ꯌꯦꯡꯊꯣꯛꯅꯕ ꯍꯣꯠꯅꯒꯅꯤ꯫ ꯏꯍꯥꯟ ꯍꯥꯟꯕꯗ ꯑꯗꯨꯗꯤ ꯑꯩ ꯀꯩꯗꯧꯒꯅꯤ? ꯋꯥꯈꯜ ꯑꯗꯨ ꯃꯣꯟ ꯃꯣꯟ ꯈꯜꯂꯤ꯫ ꯃꯗꯨꯗꯒꯤ ꯃꯍꯥꯛ ꯃꯃꯥꯏꯗꯨ ꯂꯩꯁꯤꯜꯂꯒ ꯌꯦꯡꯂꯛꯄ ꯃꯇꯝꯗ ꯅꯨꯄꯤ ꯃꯆꯥꯗꯨꯗꯤ ꯑꯗꯨꯃꯛ ꯋꯥꯈꯜ ꯅꯨꯡꯉꯥꯏꯇꯅ ꯊꯣꯡꯖꯤꯟ ꯃꯔꯨꯝ ꯑꯗꯨꯗ ꯌꯦꯡꯂꯒ ꯂꯦꯞꯂꯝꯂꯤꯕꯗꯨ ꯎꯔꯦ꯫ ꯅꯥꯀꯜ ꯑꯃꯔꯣꯝꯗꯅ ꯀꯝꯗꯧꯔꯤꯕ? ꯅꯣꯡꯕꯥꯟ ꯃꯥꯡꯒꯣꯜ ꯑꯗꯨꯗ ꯐꯝꯂꯔꯦ ꯍꯥꯏꯔꯒ ꯃꯥꯡꯒꯣꯜ ꯑꯗꯨ ꯃꯌꯥꯏꯃꯛꯇꯗ ꯃꯩ ꯍꯧꯒꯠꯂꯒ ꯃꯆꯤꯜꯗꯨꯗ ꯀꯔꯤꯒꯨꯝꯕ ꯀꯌꯥ ꯁꯣꯜꯂꯔꯒ ꯇꯥꯏꯕꯪ ꯃꯤꯑꯣꯏꯕꯒꯤ ꯃꯀꯣꯛ ꯁꯔꯨ ꯀꯌꯥ ꯃꯍꯥꯛꯀꯤ ꯐꯛꯂꯥꯡ ꯑꯗꯨꯗ ꯊꯦꯠꯂꯤꯕꯁꯤꯡ ꯑꯗꯨ ꯇꯥꯞ ꯇꯥꯞ ꯂꯧꯔꯒ ꯃꯩ ꯑꯗꯨꯗ ꯒꯤꯠ ꯒꯤꯠ ꯅꯝꯁꯤꯜꯂꯤ꯫ ꯑꯗꯨꯒ ꯀꯔꯤꯒꯨꯝꯕ ꯎꯠꯂ ꯍꯪꯒꯥꯝ ꯃꯔꯨꯔ ꯈꯪꯗꯕ ꯈꯔꯁꯨ ꯆꯥꯎꯔꯕ ꯈꯨꯖꯣꯛꯇꯨꯅ ꯄꯥꯏꯔꯦ ꯍꯥꯏꯔꯒ ꯖꯝ ꯖꯝ ꯆꯥꯏꯁꯤꯜꯂꯤ꯫ ꯃꯗꯨ ꯂꯣꯏꯔꯕ ꯃꯇꯨꯡꯗ ꯐꯨꯛ ꯍꯧꯒꯠꯂꯒ ꯈꯨꯕꯥꯛꯇꯨ ꯄ꯭ꯔꯣꯛ ꯄ꯭ꯔꯣꯛ ꯐꯨꯗꯣꯛꯂꯒ ꯁꯨꯃꯥꯡ ꯑꯗꯨꯗ ꯃꯍꯥꯛꯅ ꯃꯁꯥꯗꯨ ꯄꯥꯛꯊꯔꯔꯦ ꯍꯥꯏꯔꯒ ꯀꯔꯤꯒꯨꯝꯕ ꯑꯃꯈꯛ ꯌꯦꯡꯂꯤ꯫ ꯐꯝꯁꯤꯗꯗꯤ ꯑꯩꯅ ꯍꯨꯜꯂꯔꯒ ꯌꯦꯡꯂꯤꯕꯁꯤꯗꯤ ꯀꯩꯁꯨ ꯊꯣꯏꯗꯣꯛꯄꯗꯤ ꯂꯩꯇꯦꯅ꯫ ꯑꯩꯒꯤ ꯊꯥꯗꯣꯛꯈ꯭ꯔꯤꯕ ꯊꯋꯥꯏ ꯃꯤꯔꯦꯜꯁꯤꯡ ꯑꯗꯨꯅ ꯃꯔꯥꯏꯅ ꯂꯣꯏꯁꯤꯟꯖꯔꯝꯂꯒꯅꯤꯗ꯫ ꯑꯩꯅ ꯁꯤꯗꯕꯨ ꯃꯤꯄꯥꯏꯔꯨꯕꯒꯤ ꯀꯔꯤ ꯃꯊꯧ ꯇꯥꯏ? ꯄꯤꯛꯇ꯭ꯔꯨꯛ ꯄꯤꯛꯄ ꯄꯦꯠ ꯃꯦꯠꯈꯥꯏꯕ ꯌꯥꯕ ꯇꯥꯏꯕꯪ ꯃꯤꯑꯣꯏꯕꯗꯨꯒꯤꯗꯃꯛꯇ꯫ ꯃꯗꯨꯗ ꯑꯩꯅ ꯄꯨꯛꯅꯤꯡ ꯂꯨꯞꯂꯨꯕꯒꯤ, ꯋꯥꯁꯤꯜꯂꯨꯕꯒꯤ, ꯀꯨꯞꯊꯅ ꯌꯦꯡꯁꯤꯜꯂꯨꯕꯒꯤ ꯃꯊꯧ ꯇꯥꯗꯦ꯫ ꯑꯩꯒꯤ ꯍꯧꯖꯤꯛ ꯇꯧꯒꯗꯕ ꯑꯆꯧꯕ ꯃꯔꯨ ꯑꯣꯏꯕ ꯊꯧ ꯂꯩꯔꯤ꯫ ꯃꯁꯤꯗ ꯃꯥꯏ ꯑꯣꯟꯁꯤꯟꯕ ꯌꯥꯕꯅꯤ꯫ ꯃꯍꯥꯛꯅ ꯄꯥꯛꯊꯔꯒ ꯃꯥꯡꯒꯣꯜꯗꯨꯗꯒꯤ ꯁꯨꯃꯥꯡꯗ ꯂꯩꯊꯧꯗꯨ ꯂꯣꯏꯔꯕ ꯃꯇꯨꯡꯗ ꯌꯦꯡꯂꯤꯕꯗꯨ ꯑꯇꯩ ꯅꯠꯇꯦ, ꯃꯤꯅꯧ ꯑꯗꯨ ꯂꯩꯔꯤꯕ꯭ꯔꯥ ꯍꯥꯏꯗꯅ꯫ ꯑꯗꯨꯕꯨ ꯃꯍꯥꯛ ꯍꯥꯏꯔꯞ ꯌꯦꯡꯕꯗꯒꯤ ꯍꯦꯟꯅ ꯃꯃꯨꯠ ꯇꯥꯅ ꯌꯦꯡꯈꯤꯗ꯭ꯔꯦ꯫ ꯇꯁꯦꯡꯅ ꯂꯩꯗꯤ ꯂꯩ ꯍꯥꯏꯗꯨꯅꯗꯤ ꯇꯥꯛꯂꯤꯕꯅꯤ꯫ ꯑꯀꯟꯕ ꯂꯥꯏꯒꯤ ꯊꯧꯔꯝ ꯑꯃꯃꯨꯛ ꯇꯧꯅꯅꯕꯒꯤꯗꯃꯛꯇ ꯃꯍꯥꯛ ꯃꯩ ꯑꯗꯨ ꯈꯔ ꯆꯥꯎꯅ ꯍꯧꯒꯠꯈ꯭ꯔꯦꯗꯣ꯫ ꯃꯥꯡꯒꯣꯜ ꯑꯗꯨꯃꯛꯇꯗ ꯃꯤꯖꯥꯎ ꯃꯤꯁꯥꯡꯅ ꯂꯩꯕ ꯌꯨꯝ ꯍꯥꯏꯔꯦꯗꯅ ꯑꯁꯨꯛꯀꯤ ꯃꯇꯤꯛ ꯆꯥꯎꯏ꯫ ꯃꯆꯤꯜ ꯑꯗꯨꯗ ꯃꯨꯔꯨꯝ ꯃꯨꯔꯨꯝ ꯁꯣꯟꯅ ꯀꯔꯤ ꯂꯥꯏꯊꯧꯅ ꯃꯍꯥꯛꯅ ꯍꯟꯗꯛ ꯑꯃꯨꯛ ꯄꯥꯡꯒꯗꯧꯔꯤꯕꯁꯤꯅ? ꯃꯍꯥꯛꯀꯤ ꯅꯨꯃꯤꯗꯥꯡꯒꯤ ꯃꯇꯝꯗ ꯊꯥꯗꯣꯛꯄ ꯇꯤꯟꯃꯨ ꯂꯥꯏꯃꯨꯁꯤꯡ ꯑꯗꯨꯗꯤ ꯍꯧꯖꯤꯛꯇꯤ ꯂꯣꯏꯅꯃꯛ ꯃꯍꯥꯛꯅ ꯀꯧꯁꯤꯜꯂꯒ ꯊꯝꯈ꯭ꯔꯕꯅꯤ꯫ ꯑꯗꯨꯕꯨ ꯑꯩꯈꯣꯏ ꯈꯨꯜ ꯑꯁꯤꯒꯤ ꯑꯀꯣꯏꯕꯗꯗꯤ ꯇꯤꯟꯃꯨ ꯂꯥꯏꯃꯨ ꯀꯌꯥꯗꯤ ꯑꯌꯨꯛ ꯅꯨꯡꯊꯤꯜ ꯑꯣꯏꯔꯕꯁꯨ ꯑꯗꯨꯃꯛ ꯃꯍꯥꯛꯅ ꯃꯍꯧꯁꯥꯗꯒꯤ ꯊꯥꯗꯣꯛꯂꯒ ꯊꯝꯃꯤ꯫ ꯃꯔꯝ ꯑꯗꯨꯃꯛꯅ ꯈꯨꯜ ꯑꯁꯤꯒꯤ ꯃꯤꯑꯣꯏ ꯑꯃꯠꯇ ꯆꯦꯟꯊꯣꯛꯄ ꯉꯝꯗꯕꯅꯤ꯫ ꯆꯪꯂꯛꯄꯈꯩꯗꯤ ꯂꯣꯏꯅꯃꯛ ꯌꯥꯏ, ꯑꯗꯨꯕꯨ ꯊꯣꯛꯈꯤꯕ, ꯍꯤꯡꯅ ꯆꯠꯈꯤꯕ ꯍꯥꯏꯕꯁꯤꯃꯗꯤ ꯑꯣꯏꯊꯣꯛꯇꯕꯅꯤ ꯃꯐꯝ ꯑꯁꯤꯗꯕꯨ ꯆꯪꯈ꯭ꯔꯕꯗꯤ꯫ ꯃꯆꯤꯜ ꯑꯗꯨꯗ ꯁꯣꯜꯂꯤ, ꯃꯃꯤꯠꯁꯤꯗ ꯆꯦꯠꯅ ꯎꯏꯁꯜꯂꯤ꯫ ꯇꯨꯝꯅ ꯂꯩꯔꯤꯉꯩꯁꯦ ꯍꯦꯛꯇ ꯀꯐꯩ ꯀꯐꯩ ꯊꯣꯡꯒꯥꯜꯂꯣꯝꯗꯒꯤ ꯂꯨꯝ ꯂꯨꯝꯗꯨꯅ ꯆꯪꯉꯛꯂꯤ꯫ ꯀꯅꯥꯅꯣ ꯆꯪꯉꯛꯂꯤꯕ? ꯃꯥꯅꯤ, ꯈꯣꯃꯩꯅꯤ꯫ ꯌꯦꯡꯕꯗ ꯑꯁꯨꯛꯀꯤ ꯃꯇꯤꯛ ꯐꯤꯕꯝ ꯃꯑꯣꯡ ꯑꯃꯅꯤ꯫ ꯅꯤꯄꯤ ꯃꯥꯅ ꯃꯃꯥꯏ ꯃꯃꯤꯠꯀꯥꯗꯣ ꯀꯦꯁꯜꯂꯔꯤꯕ, ꯃꯍꯥꯛꯀꯤ ꯃꯁꯝꯀꯥꯗꯣ ꯅꯤꯄꯤꯒꯨꯝꯅ ꯄꯨꯜꯂꯔꯤ꯫ ꯁꯦꯠꯂꯔꯤꯕ ꯐꯤꯖꯣꯜ ꯑꯗꯨꯁꯨ ꯉꯁꯥꯏꯒꯤ ꯅꯨꯄꯤ ꯃꯆꯥ ꯑꯗꯨꯗꯒꯤ ꯃꯍꯥꯛꯅ ꯂꯧꯔꯛꯂꯦ ꯍꯥꯏꯔꯒ, ꯃꯍꯥꯛꯀꯤ ꯃꯁꯛꯇꯨ ꯂꯣꯠꯅ ꯁꯛꯇꯝ ꯑꯗꯨ ꯅꯨꯄꯤꯒꯨꯝꯅ ꯑꯣꯟꯊꯣꯛꯂꯦ ꯍꯥꯏꯔꯒꯅꯤ ꯂꯥꯛꯂꯔꯤꯕ꯫ ꯎꯔꯦ ꯃꯍꯥꯛꯅ ꯃꯥꯏꯕꯗꯨ, ꯃꯥꯏꯕ ꯅꯣꯡꯕꯥꯟ ꯃꯤꯖꯥꯎꯗꯨ ꯃꯥꯡꯒꯣꯜ ꯑꯗꯨꯗ ꯂꯩꯔꯤꯕꯗꯨ꯫ ꯀꯔꯝ ꯇꯧꯁꯤꯒꯦ ꯍꯥꯏꯗꯅ ꯃꯇꯝ ꯑꯁꯤꯗ ꯃꯍꯥꯛꯅ ꯈꯜꯂꯤ꯫ ꯑꯁ, ꯁꯤꯗ ꯈꯤꯜꯂꯒ ꯂꯩꯔꯦꯗꯅ꯫ ꯀꯔꯤꯒꯨꯝꯕ ꯃꯍꯥꯛꯅ ꯎꯈ꯭ꯔꯕꯗꯤ ꯀꯝꯗꯧꯅꯤ ꯁꯤꯗꯤ? ꯃꯤꯠꯁꯦ ꯎꯏꯁꯜꯂꯤꯗ꯫ ꯀꯔꯤꯁꯨ ꯈꯪꯂꯣꯏꯗ꯫ ꯄ꯭ꯔꯞ ꯄ꯭ꯔꯞ ꯄꯥꯛꯊꯔꯦ ꯍꯥꯏꯔꯒ ꯀꯗꯥꯏꯋꯥꯏꯗꯅꯣ ꯃꯍꯥꯛꯅ ꯆꯪꯂꯛꯂꯤꯕ? ꯃꯁꯤ ꯃꯔꯨꯝꯗꯨꯗ ꯆꯪꯁꯟ ꯆꯪꯁꯟꯗꯅ ꯃꯤꯖꯥꯎ ꯂꯩꯕ ꯌꯨꯝꯅꯤꯅ ꯄꯣꯠ ꯆꯩꯗꯕꯨ ꯌꯦꯅꯈꯥ ꯌꯦꯡꯒꯣꯟꯗ ꯊꯝꯂꯕꯁꯨ ꯑꯆꯧ ꯑꯆꯧꯕ ꯄꯣꯠ ꯉꯥꯛꯇ ꯑꯣꯏꯅ ꯂꯩ꯫ ꯆꯪꯁꯤꯜꯂꯛꯂꯦ ꯍꯥꯏꯔꯒ ꯃꯍꯥꯛꯀꯤ ꯁꯟ ꯒꯥꯔꯤ ꯂꯩꯔꯤꯕꯗꯨꯒꯤ ꯄꯥꯈꯜ ꯃꯅꯨꯡ ꯑꯗꯨꯗ ꯐꯠ ꯂꯥꯎꯅ ꯆꯪꯈ꯭ꯔꯦ꯫ ꯄꯥꯈꯜ ꯑꯗꯨ ꯐꯖꯅ ꯊꯥꯊꯔꯔꯦ ꯍꯥꯏꯔꯒ ꯃꯅꯨꯡ ꯑꯗꯨꯗ ꯐꯝꯂꯒ ꯀꯔꯤ ꯇꯧꯁꯤꯒꯦꯗꯅ ꯈꯜꯂꯤ꯫ ꯃꯇꯝ ꯑꯁꯤꯗ ꯃꯥꯏꯕ ꯅꯣꯡꯕꯥꯜ ꯂꯥꯏꯊꯧꯗꯨ ꯂꯣꯏꯔꯦ꯫ ꯑꯗꯨꯒ ꯁꯨꯃꯥꯡ ꯑꯗꯨꯗ ꯀꯨꯝꯊꯔꯛꯂꯦ ꯍꯥꯏꯔꯒ ꯋꯥꯏ ꯁꯪꯂꯦ ꯍꯥꯏꯕꯒꯤ ꯃꯇꯥꯒꯨꯝꯅ ꯃꯈꯨꯠꯀꯥꯗꯣ ꯅꯣꯡꯃꯗꯣ ꯑꯇꯤꯌꯥꯊꯛꯇ ꯊꯤꯟꯀꯠꯂꯦ ꯍꯥꯏꯔꯒ ꯍꯀꯥꯝ ꯋꯥ ꯋꯥ ꯆꯜꯂꯤ꯫ ꯃꯆꯤꯜꯗꯁꯨ ꯋꯥꯍꯩ ꯈꯔ ꯇꯞꯅ ꯍꯥꯏꯔꯤ꯫ ꯑꯗꯨꯕꯨ ꯆꯥꯎꯔꯕ ꯃꯤꯖꯥꯎ ꯃꯤꯁꯥꯡꯗꯨꯅ ꯇꯞꯅ ꯍꯥꯏꯔꯤꯕꯗꯨꯗꯤ ꯇꯥꯏꯕꯪ ꯃꯤꯑꯣꯏꯕ ꯆꯨꯝꯅꯒꯤ ꯑꯃꯒꯤꯗꯤ ꯌꯥꯝꯅ ꯍꯧꯅ ꯉꯥꯡꯕꯒ ꯆꯞ ꯃꯥꯟꯅꯈ꯭ꯔꯦꯗꯣ꯫ ꯀꯔꯤꯁꯨ ꯊꯣꯏꯗꯣꯛꯄꯗꯤ ꯇꯧꯔꯣꯏꯗꯧꯔꯤꯅ꯫ ꯑꯩꯒꯤ ꯄꯨꯟꯁꯤ ꯆꯦꯡꯖꯦꯜꯁꯤ ꯌꯥꯝꯅ ꯁꯥꯡꯒꯗꯧꯔꯤ꯫ ꯄꯨꯟꯁꯤ ꯆꯦꯡꯖꯦꯜꯅ ꯅꯍꯥꯛꯄꯨ ꯏꯈꯨꯠꯁꯤꯗꯒꯤ ꯅꯥꯟꯊꯣꯛꯍꯟꯕꯁꯨ ꯌꯥꯗꯦ, ꯅꯥꯟꯊꯣꯛꯂꯒ ꯆꯠꯍꯟꯈꯤꯕꯁꯨ ꯌꯥꯗꯦ꯫ ꯅꯪ ꯂꯩꯕꯒꯤꯅꯤ, ꯅꯪ ꯂꯩꯕꯒꯤꯅꯤ ꯑꯩꯒꯤ ꯄꯨꯟꯁꯤ ꯆꯦꯡꯖꯦꯜꯁꯦ ꯑꯁꯨꯛꯀꯤ ꯃꯇꯤꯛ ꯁꯥꯡꯂꯔꯤꯕ꯫ ꯇꯥꯏꯕꯪ ꯀꯅꯥꯅ ꯃꯁꯤꯒꯤ ꯃꯔꯝꯗꯁꯨ ꯈꯪꯕ ꯌꯥꯗꯦ, ꯈꯪꯕ ꯌꯥꯗꯦ꯫ ꯅꯣꯡꯕꯥꯟ ꯑꯩꯅ ꯈꯨꯜ ꯑꯁꯦ ꯏꯅꯤꯡꯇꯝꯅ ꯄꯥꯟꯒꯅꯤ꯫ ꯃꯤꯊꯥ ꯃꯍꯥꯛꯅ ꯂꯩꯔꯤ ꯐꯥꯎꯕ ꯑꯩꯅ ꯈꯨꯜ ꯑꯁꯤ ꯂꯦꯡꯗꯅ ꯄꯥꯜꯂꯒ ꯂꯩꯒꯅꯤ꯫ ꯈꯨꯜ ꯑꯁꯤꯗ ꯂꯩꯔꯤꯕ ꯈꯨꯟꯖꯥꯁꯤꯡ ꯑꯩꯅ ꯈꯨꯠꯄꯥꯏꯁꯤꯅ ꯄꯥꯏꯁꯤꯜꯂꯔꯦ ꯍꯥꯏꯔꯒ ꯁꯥꯟꯅꯅꯤꯡꯕ ꯃꯑꯣꯡꯗ ꯂꯣꯏꯅ ꯁꯥꯟꯅꯒꯅꯤ꯫ ꯃꯥꯅꯤ, ꯃꯥꯅ ꯃꯔꯨ ꯑꯣꯏꯕ ꯊꯧ ꯑꯃ ꯇꯧꯔꯤꯕꯗꯨ ꯃꯥꯒꯤ ꯄꯨꯟꯁꯤ ꯆꯦꯡꯖꯦꯜ ꯍꯦꯟꯅ ꯁꯥꯡꯇꯣꯛꯅꯅꯕꯒꯤꯗꯃꯛꯇ, ꯄꯨꯟꯁꯤ ꯑꯁꯤꯕꯨ ꯇꯦꯟꯗꯅꯕꯒꯤꯗꯃꯛꯇ ꯍꯥꯏꯗꯅ ꯂꯥꯏꯊꯧ ꯑꯃ ꯇꯧꯔꯔꯤꯕꯅꯤ꯫ ꯀꯔꯤꯒꯨꯝꯕ ꯑꯔꯣꯠꯄ ꯑꯃꯗꯤ ꯅꯨꯡꯁꯤꯗ ꯐꯨꯝꯂꯒ ꯂꯩꯔꯤ ꯍꯥꯏꯕ꯫ ꯂꯨꯐꯨ ꯊꯪꯅꯕ ꯃꯤꯀꯨꯞꯇ ꯃꯥꯒꯤ ꯁꯟꯒꯥꯔꯤ ꯂꯩꯔꯤꯕꯗꯣꯝꯗ ꯗꯝ ꯗꯝ ꯃꯈꯣꯡ ꯊꯥꯡꯖꯤꯜꯂꯒ ꯆꯪꯁꯤꯜꯂꯛꯄꯒꯨꯝ ꯇꯧꯏ꯫ ꯆꯥꯎꯔꯕ ꯃꯤꯖꯥꯎ ꯃꯤꯁꯥꯡ ꯅꯣꯡꯕꯥꯜ ꯑꯗꯨ ꯙꯛ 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 ꯍꯥꯏꯗꯨꯅ ꯅꯤꯛꯄꯅꯤ ꯁꯟꯒꯥꯔꯤ ꯑꯗꯨ꯫ ꯃꯅꯥꯛ ꯑꯗꯨꯗ ꯂꯦꯞꯂꯔꯦ ꯍꯥꯏꯔꯒ, ꯀꯔꯤꯒꯨꯝꯕ ꯃꯍꯧꯁꯥ ꯅꯠꯇꯕ ꯃꯅꯝ ꯑꯃꯗꯤ ꯅꯝꯃꯤꯅꯦ ꯁ꯭ꯋꯥꯏꯁꯦ꯫ ꯀꯔꯤ ꯃꯅꯝꯅꯣ? ꯍꯥꯏꯔꯒ ꯁꯟꯒꯥꯔꯤ ꯑꯗꯨꯒꯤ ꯅꯥꯀꯜꯗ ꯊꯩꯔꯒ ꯃꯍꯥꯛꯀꯤ ꯌꯨꯝꯒꯤ ꯃꯅꯤꯡ ꯑꯁꯣꯝꯗ ꯆꯪꯈ꯭ꯔꯦ꯫ ꯅꯤꯡꯁꯥꯁꯨ ꯉꯥꯏꯍꯥꯛ ꯊꯤꯡꯂꯨꯔꯕꯅꯤ ꯄꯥꯈꯠꯃꯟꯗꯅ ꯈꯣꯝꯍꯩ ꯑꯗꯨꯗꯤ꯫ ꯊꯪꯅꯕ ꯃꯤꯀꯨꯞꯇ ꯅꯤꯡꯁꯥ ꯁꯣꯔ ꯑꯗꯨ ꯆꯥꯎꯅ ꯍꯣꯟꯗꯣꯛꯂꯤ꯫ ꯇꯁꯦꯡꯅ ꯑꯩꯅ ꯃꯌꯨꯝꯁꯤꯗ ꯂꯩꯁꯤ ꯈꯪꯗꯤ ꯈꯪꯗ꯭ꯔ ꯃꯥꯜꯂꯤꯅꯦ ꯁꯤ꯫ ꯑꯁ, ꯑꯌꯨꯛ ꯅꯨꯡꯊꯤꯟꯗꯗꯤ ꯄꯨꯔꯥ ꯒꯙꯥꯅꯤꯗ ꯃꯁꯤ꯫ ꯅꯨꯃꯤꯗꯥꯡꯒꯤ ꯃꯇꯝꯗ ꯂꯥꯏ ꯑꯣꯏ ꯍꯥꯏꯕꯒꯤ ꯋꯥꯅꯤ꯫ ꯁꯨꯝꯅ ꯂꯩꯔꯤꯉꯩ ꯃꯃꯥꯏꯗꯨ ꯑꯃꯨꯛ ꯄꯥꯈꯟꯗꯨꯗꯒꯤ ꯂꯤꯊꯣꯛꯂꯒ ꯌꯦꯡꯒꯦꯅ ꯇꯧꯔꯤꯉꯩ ꯐꯠ ꯂꯥꯎꯅ ꯅꯥꯀꯜ ꯑꯗꯨꯗ ꯗꯝ ꯗꯝ ꯊꯪꯉꯛꯏ꯫ ꯃꯀꯣꯛꯇꯣ ꯄꯥꯈꯟ ꯃꯅꯨꯡ ꯑꯗꯨꯗ ꯂꯤꯁꯜꯂꯤ꯫ ꯁꯛ ꯂꯦꯞꯂꯒ ꯆꯠꯂꯝꯂꯤꯕꯗꯣ ꯃꯃꯥꯏꯗꯣ ꯁꯟꯒꯥꯔꯤ ꯑꯗꯣꯝꯗ ꯌꯦꯡꯉꯛꯏ꯫ ꯀꯔꯤꯅꯣꯗ ꯁꯟꯒꯥꯔꯤꯒꯤ ꯃꯥꯒꯤ ꯀꯔꯤ ꯈꯜꯂꯔꯤꯕ ꯐꯤꯁꯤꯕꯨ? ꯁꯤꯕꯨ ꯈꯜꯍꯧꯕ꯭ꯔꯅꯦ? ꯃꯈꯨꯠ ꯑꯗꯨꯅ ꯊꯥꯡꯒꯠꯂꯒ ꯌꯦꯡꯒꯦꯗꯅ ꯃꯈꯨꯠꯇꯨ ꯊꯤꯟꯖꯤꯜꯂꯛꯂꯤ꯫ ꯑꯁꯣꯝꯗꯗꯤ ꯁꯣꯔ ꯊꯤꯡꯉꯣꯏ ꯄꯥꯈꯠꯄꯅ ꯍꯨꯃꯥꯡ ꯁꯧꯔꯔꯦꯗꯣ ꯃꯅꯨꯡ ꯑꯗꯨꯗꯗꯤ ꯈꯨꯝꯃꯤ꯫ ꯁꯣꯝꯗ ꯂꯩꯔꯤꯉꯩ ꯏꯃꯨꯡ ꯑꯗꯨꯗꯒꯤ ꯀꯔꯤꯒꯨꯝꯕ ꯁꯃꯤꯜ ꯑꯃ ꯐꯪꯂꯛꯄꯒꯤ ꯃꯑꯣꯡꯗ ꯐꯠ ꯂꯥꯎꯅ ꯑꯣꯟꯊꯣꯛꯂꯒ ꯏꯃꯨꯡ ꯑꯗꯨꯗ ꯄ꯭ꯔꯞ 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 ꯆꯪꯈ꯭ꯔꯦꯗꯣ꯫ ꯏꯁꯥ ꯁꯣꯔ ꯁꯥꯡꯅ ꯍꯣꯟꯗꯣꯛꯏ꯫ ꯏꯃꯨꯡꯗ ꯆꯪꯈ꯭ꯔ ꯃꯥꯜꯂꯤꯅꯤ꯫ ꯑꯩ ꯍꯧꯖꯤꯛ ꯀꯩꯗꯧꯗꯧꯔꯤꯕꯅꯣ ꯇꯧꯔꯤꯁꯦ? ꯃꯥꯒꯤ ꯏꯃꯨꯡ ꯑꯗꯨꯗ ꯑꯩ ꯆꯪꯉꯨꯕꯅ ꯐꯗꯧꯔꯤꯕ꯭ꯔꯥ? ꯐꯔꯦ, ꯁꯤ ꯍꯥꯏꯔꯒ ꯈꯣꯃꯩ ꯊꯋꯥꯏ ꯈꯨꯕꯥꯛꯇ ꯍꯥꯞꯂꯒ ꯊꯣꯔꯛꯂꯤ꯫ ꯑꯀꯣꯏꯕꯗꯨꯗ ꯌꯦꯡꯉꯤ꯫ ꯃꯗꯨꯗꯒꯤ ꯃꯥꯡꯒꯣꯜ ꯑꯗꯨꯗ ꯀꯥꯈꯠꯂꯦ ꯍꯥꯏꯔꯒ ꯃꯁꯥꯗꯨ ꯐꯛꯂꯥꯡ ꯑꯗꯨꯗ ꯅꯞ ꯅꯞꯇꯅ ꯌꯨꯝꯒꯤ ꯊꯣꯡ ꯑꯗꯨꯗ ꯌꯦꯡꯕꯗ ꯊꯣꯡ ꯑꯗꯨ ꯑꯁꯨꯛꯀꯤ ꯃꯇꯤꯛ ꯆꯥꯎꯏ꯫ ꯃꯅꯨꯡꯁꯤꯗ ꯀꯩꯅꯣ ꯃꯈꯣꯜ ꯑꯃꯁꯨ ꯇꯥꯏꯅꯤ꯫ ꯁꯤ ꯍꯥꯏꯔꯒ ꯃꯍꯥꯛ ꯅꯞ ꯅꯞꯇꯅ ꯆꯪꯁꯤꯟꯈ꯭ꯔꯦ꯫ ꯑꯗꯨꯒ ꯊꯣꯡ ꯑꯗꯨ ꯍꯦꯛ ꯀꯥꯟꯁꯤꯟꯕꯒ ꯎꯔꯦ꯫ ꯁꯥꯖꯥꯎ ꯃꯤꯖꯥꯎ ꯑꯗꯨꯅ ꯁꯣꯝꯗ ꯀꯔꯤꯒꯨꯝꯕ ꯑꯃꯈꯛ ꯄꯥꯛꯊꯔꯒ ꯌꯦꯡꯅꯅꯕꯒꯤ ꯗꯃꯛꯇ ꯍꯣꯠꯅꯔꯤꯕꯗꯨ꯫ ꯃꯆꯤꯜ ꯑꯗꯨꯗꯁꯨ ꯃꯨꯔꯨꯝ ꯃꯨꯔꯨꯝ ꯁꯣꯜꯂꯤ꯫ ꯀꯔꯤꯒꯨꯝꯕ ꯑꯄꯥꯛꯄ ꯊꯣꯡꯃꯥꯏꯒꯨꯝꯕꯁꯨ ꯃꯥꯜꯂꯤ ꯎꯔꯤꯕꯗꯨ꯫ ꯈꯣꯃꯩ ꯃꯆꯤꯜ ꯑꯗꯨꯗ ꯁꯣꯟꯕꯒ ꯂꯣꯏꯅꯅ, "ꯑꯁ, ꯐꯤꯕꯝ ꯑꯃꯅꯤ ꯁꯤꯗꯤ꯫ ꯑꯩꯕꯨ ꯀꯗꯥꯏꯋꯥꯏꯗ ꯂꯤꯠꯁꯤꯜꯂꯒ ꯂꯩꯒꯗꯧꯔꯤꯕꯅꯣ?" ꯑꯀꯣꯏꯕꯗꯨꯗ ꯃꯁꯥꯗꯨ ꯂꯩ ꯂꯩꯇꯅ ꯌꯦꯡꯂꯛꯄꯗꯨ ꯎꯔꯦ꯫ ꯀꯥ ꯑꯃꯈꯛ ꯂꯩꯔꯤꯕꯗꯨ꯫ ꯀꯥ ꯑꯗꯨꯗ ꯃꯁꯥꯗꯨ ꯍꯨꯠ ꯂꯥꯎꯅ ꯂꯩꯁꯤꯟꯈ꯭ꯔꯦ꯫ ꯃꯗꯨꯗꯒꯤ ꯀꯥ ꯑꯗꯨꯗ ꯀꯔꯤ ꯂꯩꯔꯤꯕꯅꯣ ꯈꯪꯗꯦ꯫ ꯀꯣꯏꯅ ꯀꯣꯏꯅ ꯌꯦꯡꯕꯗ ꯃꯍꯥꯛꯀꯤ ꯃꯅꯥꯛꯇ ꯆꯥꯎꯔꯔꯕ ꯐꯃꯨꯡ ꯑꯃꯈꯛ ꯂꯩꯔꯝꯃꯤ꯫ "ꯑꯦ, ꯐꯃꯨꯡꯅꯤꯅꯦ ꯁꯤꯗꯤ꯫ ꯆꯪꯉꯛꯏ, ꯑꯁꯣꯝꯗ ꯆꯪꯉꯛꯏ꯫" ꯁꯤ ꯍꯥꯏꯔꯒ ꯀꯥꯡꯊꯣꯟ ꯃꯈꯣꯡ ꯑꯗꯨꯒ ꯄꯥꯅꯅ ꯀꯥꯡꯈꯗꯨꯗ ꯆꯪꯁꯤꯜꯂꯒ ꯂꯨꯝꯂꯒ ꯂꯩꯈ꯭ꯔꯦ꯫ ꯀꯔꯤꯅꯣꯅꯦ, ꯑꯩꯒꯤ ꯋꯥꯈꯜꯁꯤꯗ ꯅꯤꯡꯖꯤꯡ ꯃꯥꯡꯖꯤꯡ ꯑꯃ ꯁꯨꯝ ꯇꯧꯔꯤꯕꯁꯤꯕꯨ? ꯈꯪꯒꯅꯤꯗꯅ, ꯈꯪꯒꯅꯤꯗꯅ ꯉꯁꯤꯗꯤ꯫ ꯏꯌꯥ, ꯑꯩꯕꯨ ꯇꯥꯏꯕꯪ ꯃꯤꯑꯣꯏꯕꯒꯨꯝꯅ ꯍꯦꯛ ꯍꯦꯛ ꯋꯥꯈꯜꯁꯤꯗ ꯑꯀꯥꯎ ꯄꯔꯩ ꯆꯜꯂꯛꯂꯤꯕꯁꯤꯅ ꯀꯔꯤꯒꯤ? ꯅꯨꯡꯊꯤꯜꯒꯤ ꯃꯇꯝꯗꯤ ꯑꯣꯏꯔꯛꯇ꯭ꯔꯤ꯫ ꯈꯪꯒꯅꯤ ꯉꯁꯤꯗꯤ꯫ ꯁꯤ ꯍꯥꯏꯔꯒ ꯄ꯭ꯔꯞ ꯄ꯭ꯔꯞ ꯊꯣꯔꯛꯂꯒ ꯃꯥꯡꯒꯣꯜ ꯑꯗꯨꯗ ꯂꯦꯞꯂꯦ ꯍꯥꯏꯔꯒ ꯀꯔꯤꯒꯨꯝꯕ ꯑꯀꯤꯕ ꯐꯪꯂꯕ ꯂꯧꯁꯤꯟꯐꯝ ꯈꯪꯗ꯭ꯔꯕ ꯋꯥꯍꯩ ꯈꯔ ꯃꯆꯤꯜ ꯑꯗꯨꯗ ꯂꯥꯎꯅ ꯈꯣꯡꯅ ꯁꯣꯟꯈꯤ꯫ ꯃꯈꯨꯠꯇ ꯐꯠ ꯂꯥꯎꯅ ꯇꯤꯡꯈꯠꯄꯒ ꯊꯥꯡꯒꯠꯄꯒ ꯃꯈꯨꯠ ꯑꯅꯤꯃꯛ ꯅꯥꯀꯜ ꯅꯥꯀꯜꯗꯨ ꯖꯔ ꯖꯔ ꯅꯣꯡꯃꯗꯣ ꯑꯇꯤꯌꯥ ꯊꯛꯇ ꯑꯃꯨꯕ ꯂꯩꯆꯤꯜꯁꯤꯡꯅ ꯃꯈꯣꯏꯒꯤ ꯅꯨꯡꯖ꯭ꯔꯦꯡ ꯈꯨꯜ ꯑꯁꯤ ꯀꯨꯞꯁꯟꯈ꯭ꯔꯦ꯫ ꯑꯗꯨꯒ ꯅꯣꯡ ꯈꯥꯛꯄ ꯂꯥꯎꯕ ꯍꯧꯔꯛꯏ꯫ ꯃꯗꯨ ꯄꯨꯝꯅꯃꯛꯇꯨ ꯇꯥꯔꯨꯕ ꯃꯇꯝꯗꯗꯤ ꯈꯣꯃꯩ ꯑꯗꯨꯗꯤ ꯃꯛꯂꯥꯛꯀ ꯊꯛ ꯊꯛ ꯅꯤꯛꯏ, ꯇꯨ ꯆꯞ ꯆꯞ ꯌꯨꯡꯕꯅꯤ꯫ ꯈꯥꯡ ꯑꯁꯤꯗ ꯃꯍꯥꯛ ꯑꯁꯨꯝꯅ ꯁꯨꯝ ꯂꯩꯕ ꯌꯥꯒꯗꯧꯔꯤꯕ꯭ꯔꯥ, ꯀꯔꯤ ꯇꯧꯒꯗꯧꯔꯤꯕꯅꯣ ꯍꯥꯏꯕꯗꯣ ꯋꯥꯈꯜ ꯑꯗꯨꯗ ꯈꯟꯐꯝ ꯑꯃ ꯈꯪꯗ꯭ꯔꯦꯗꯣ꯫ ꯁꯨꯝꯅ ꯂꯩꯔꯤꯉꯩ ꯑꯃꯨꯛ ꯇꯣꯡ ꯇꯣꯡ ꯍꯥꯏꯗꯅ ꯌꯨꯝ ꯑꯁꯤꯒꯤ ꯀꯥ ꯑꯃꯗꯒꯤ ꯊꯣꯝꯊꯣꯔꯛꯄꯒꯤ ꯃꯈꯣꯜ ꯇꯥꯏ꯫ ꯄ꯭ꯔꯞ ꯄ꯭ꯔꯞ ꯑꯃꯨꯛ ꯆꯪꯉꯛꯂꯤ ꯅꯣꯡꯕꯥꯜ ꯑꯗꯣ꯫ ꯑꯗꯨꯒ ꯊꯣꯡꯃꯥꯏ ꯄꯥꯜꯂꯤꯕꯗꯨꯗ ꯃꯈꯨꯠ ꯑꯗꯨꯅ ꯗꯝ ꯗꯝ ꯊꯤꯜꯂꯒ, "ꯅꯪ ꯂꯝ ꯌꯥꯝꯅ ꯍꯦꯜꯂꯕ꯭ꯔꯥ? ꯍꯥ? ꯅꯪ ꯂꯝ ꯌꯥꯝꯅ ꯍꯦꯜꯂꯕ꯭ꯔꯥ? ꯅꯪ ꯍꯧꯖꯤꯛ ꯅꯊ꯭ꯋꯥꯏ ꯑꯗꯨ ꯂꯧ ꯍꯥꯏꯕ꯭ꯔꯥ? ꯑꯩꯒꯤ ꯈꯥꯗ ꯂꯩꯔꯤꯕ ꯏꯅꯥꯏꯁꯤꯡꯅ ꯍꯧꯖꯤꯛ ꯈꯨꯜ ꯑꯁꯤ ꯂꯣꯏꯅꯃꯛ ꯀꯣꯏꯁꯤꯜꯂꯒ ꯂꯩꯔꯕꯅꯤ꯫ ꯅꯪꯃꯛꯅ ꯑꯩꯒꯤ ꯏꯅꯥꯏ ꯑꯃ ꯑꯣꯏꯅ ꯑꯩꯅ ꯉꯥꯡꯕ ꯁꯛꯄ ꯇꯥꯗ꯭ꯔꯕꯗꯤ ꯅꯪ ꯍꯧꯖꯤꯛ ꯅꯊ꯭ꯋꯥꯏꯗꯨ ꯂꯧ ꯍꯥꯏꯕ꯭ꯔꯥ? ꯂꯧ ꯍꯥꯏꯕ꯭ꯔꯥ?" ꯍꯥꯏꯗꯅ ꯀꯟꯅ ꯂꯥꯎꯔꯤ꯫ ꯀꯔꯤꯅꯣꯅꯦ ꯃꯁꯤ ꯍꯤꯡꯆꯥꯕꯁꯤꯅ ꯇꯧꯔꯤꯕꯁꯤꯕꯣ? ꯁꯣꯏꯗꯅ ꯑꯣꯏꯔꯝꯂꯒꯅꯤ ꯀꯥ ꯑꯁꯤꯗ ꯃꯍꯥꯛꯇꯒꯤ ꯍꯦꯟꯅ ꯇꯝꯊꯤꯕ, ꯃꯍꯥꯛꯄꯨ ꯃꯥꯏꯊꯤꯕ ꯄꯤꯕ ꯉꯝꯒꯗꯕ, ꯆꯥꯎ ꯁꯥꯡꯂꯕ ꯊꯋꯥꯏ ꯃꯤꯔꯦꯜ ꯅꯠꯇ꯭ꯔꯒꯅ ꯂꯥꯏ ꯐꯠꯇꯕ ꯑꯃ ꯂꯩꯔꯝꯒꯅꯤ꯫ ꯃꯁꯤꯃꯗꯤ ꯁꯣꯏꯗ꯭ꯔꯦ, ꯁꯣꯏꯗꯅ ꯀꯥ ꯑꯁꯤꯗ ꯂꯩꯔꯝꯒꯅꯤ꯫ ꯁꯤ ꯍꯥꯏꯔꯒ ꯃꯍꯥꯛ ꯌꯦꯡꯂꯛꯄ ꯃꯇꯝꯗ, ꯂꯩꯊꯣꯛꯀꯦꯗꯅ ꯐꯃꯥꯡꯗꯨꯗ ꯃꯀꯣꯛꯁꯦ ꯂꯩꯊꯣꯛꯄ ꯍꯧꯔꯛꯄ ꯃꯇꯝꯗꯅꯤ ꯄꯔꯞ ꯄꯔꯞ ꯆꯪꯉꯛꯂꯤꯗꯣ ꯀꯥꯗꯨꯗ꯫ ꯑꯗꯨꯒ ꯐꯃꯨꯡꯗꯨꯗ ꯒꯤꯠ ꯐꯝꯊꯔꯦ꯫ ꯃꯀꯣꯛꯇꯣ ꯐꯨꯠ ꯂꯩꯁꯜꯂꯒ ꯅꯤꯡꯁꯥ ꯁꯣꯔ ꯑꯗꯣ ꯃꯍꯥꯛ ꯐꯨꯟꯀꯠꯂꯒ ꯂꯩꯔꯤ꯫ ꯍꯧꯗꯣꯡꯒ ꯂꯩꯔꯕ꯭ꯔꯥꯅꯦ ꯀꯥꯡꯈꯁꯤꯗ? ꯈꯨꯗꯣꯝꯕꯤ ꯑꯁꯤꯒ ꯈꯨꯄꯤ ꯑꯁꯤꯒꯅ ꯆꯞꯈꯥꯏꯔꯒ ꯍꯥꯠꯀꯅꯤ꯫" ꯃꯀꯣꯛꯇꯣ ꯍꯨꯠ ꯂꯥꯎꯅ ꯂꯩꯊꯔꯒ ꯌꯦꯡꯉꯤ꯫ "ꯑꯃꯠꯇ ꯂꯩꯇꯦꯅ ꯁꯤꯗꯤ꯫" ꯑꯃꯨꯛ ꯃꯀꯣꯛꯇꯣ ꯊꯥꯡꯒꯠꯂꯤ꯫ ꯃꯄꯥ ꯁꯉꯥꯏ ꯈꯣꯃꯩꯗꯤ ꯃꯁꯤ ꯑꯃꯗ ꯃꯍꯥꯛ ꯂꯩꯁꯤꯜꯂꯒ ꯀꯥꯡꯊꯣꯟ ꯃꯈꯣꯡ ꯑꯗꯨꯒꯤ ꯃꯔꯨꯝꯗ ꯊꯨꯞꯆꯤꯜꯂꯒ ꯂꯩꯈ꯭ꯔꯕꯅꯤ꯫ ꯑꯁꯨꯛꯀꯤ ꯃꯇꯤꯛ ꯆꯥꯎꯔꯔꯕ ꯀꯥꯡꯊꯣꯟꯅꯤ꯫ ꯃꯈꯣꯡ ꯑꯗꯨꯁꯨ ꯎꯖꯥꯎ ꯑꯃꯒ ꯆꯥꯎꯕ ꯃꯥꯜꯂꯤ꯫ ꯃꯗꯨꯗꯅꯤ ꯊꯨꯞꯆꯤꯜꯂꯒ ꯐꯝꯂꯒ ꯃꯍꯥꯛꯅ ꯂꯨꯝꯃꯒ ꯂꯩꯈ꯭ꯔꯤꯕꯗꯣ꯫ ꯍꯧꯗꯣꯡꯗꯤ ꯂꯩꯗꯤ ꯂꯩꯇꯦ꯫ ꯇꯥꯏꯕꯪ ꯃꯤꯑꯣꯏꯕꯒꯤ ꯌꯨꯝꯂꯩꯃ ꯍꯧꯗꯣꯡ ꯑꯗꯨꯅ ꯂꯥꯏ ꯑꯩꯒꯤ ꯌꯨꯝꯗ ꯂꯩꯕ ꯍꯧꯅꯗꯦ꯫ ꯑꯗꯨꯗꯤ ꯍꯧꯖꯤꯛ ꯇꯤꯃꯨ ꯂꯩꯃꯨ ꯐꯠꯇꯕꯁꯤꯡ ꯑꯩꯒꯤ ꯁꯥꯗꯒꯤ ꯊꯥꯗꯣꯛꯇꯨꯅ ꯈꯨꯜ ꯑꯁꯤꯒꯤ ꯑꯀꯣꯏꯕꯗ ꯆꯦꯟꯍꯟꯈ꯭ꯔꯒꯦ꯫ ꯀꯔꯤꯒꯨꯝꯕ ꯑꯩꯒꯤ ꯃꯥꯌꯣꯛꯇ ꯂꯦꯞꯄ, ꯑꯩꯒꯤ ꯃꯥꯌꯣꯛꯇ ꯊꯕꯛ ꯇꯧꯔꯛꯀꯗꯕꯁꯤꯡꯕꯨ ꯃꯈꯣꯏꯅ ꯐꯥꯗꯨꯅ ꯄꯨꯟꯗꯨꯅ ꯑꯩꯒꯤ ꯅꯥꯛꯇ ꯄꯨꯔꯛꯄ ꯑꯣꯏꯔꯁꯅꯨ꯫ ꯁꯤ ꯍꯥꯏꯔꯒ ꯑꯃꯨꯛ ꯃꯁꯥꯗꯨꯗꯒꯤ ꯀꯟꯅ ꯃꯨꯛꯄ ꯁꯪꯕ ꯇꯧꯔꯒ ꯈꯣꯟꯖꯦꯜ ꯍꯧꯅ ꯂꯥꯎꯔꯤ꯫ ꯃꯅꯥꯀꯣꯡ ꯑꯗꯨ ꯌꯩꯈꯠꯂꯤ ꯉꯥꯏꯍꯥꯛꯇꯤ꯫ ꯃꯅꯥꯀꯣꯡ ꯑꯗꯨ ꯃꯦꯠꯁꯤꯜꯂꯦ ꯍꯥꯏꯔꯒ, "ꯑꯁ, ꯃꯈꯣꯜ ꯑꯁꯤꯗꯤ, ꯃꯈꯣꯜ ꯑꯁꯤꯗꯤ" ꯍꯥꯏꯗꯅ ꯇꯧꯔꯤ꯫ ꯊꯪꯅꯕ ꯃꯤꯀꯨꯞꯇ ꯃꯁꯥꯗꯨꯗꯒꯤ ꯇꯤꯟꯃꯨ ꯂꯥꯏꯃꯨ ꯂꯣꯏꯅ ꯄꯥꯏꯊꯣꯛꯈ꯭ꯔꯦ꯫ ꯌꯨꯝ ꯑꯗꯨꯒꯤ ꯃꯄꯥꯗ ꯑꯗꯨꯝ ꯊꯣꯛꯈ꯭ꯔꯦ꯫ ꯑꯗꯨꯕꯨ ꯇꯤꯟꯃꯨ ꯐꯠꯇꯕ ꯂꯥꯏꯃꯨ ꯐꯠꯇꯕ ꯑꯀꯤꯕꯒꯤ ꯃꯁꯛ ꯑꯣꯏꯔꯕ ꯑꯃꯗꯤ ꯃꯍꯥꯛꯀꯤ ꯃꯅꯥꯛꯇꯨꯗ ꯁꯨꯔꯨ ꯁꯨꯔꯨ ꯂꯩꯁꯤꯜꯂꯒ ꯀꯥꯡꯊꯣꯟ ꯃꯈꯣꯡ ꯃꯄꯥ ꯑꯗꯨꯗ ꯃꯂꯪ ꯑꯗꯨꯗ ꯇꯥꯎꯔꯒ ꯄꯥꯏꯔꯤ꯫ ꯅꯣꯡꯕꯥꯅ ꯃꯈꯨꯠ ꯑꯗꯨꯅ ꯇꯥꯞ ꯇꯤꯟꯃꯨ ꯑꯗꯨꯕꯨ ꯐꯥꯔꯦ ꯍꯥꯏꯔꯒ ꯃꯆꯤꯟ ꯃꯌꯥꯗ ꯊꯥꯡꯖꯤꯜꯂꯒ, "ꯑꯩꯅ ꯉꯥꯡꯕ ꯁꯛꯄꯒꯤ ꯃꯥꯌꯣꯛꯇ ꯅꯪꯁꯨ ꯍꯧꯖꯤꯛ ꯂꯦꯞꯂꯛꯂꯕ꯭ꯔꯥ? ꯅꯪꯁꯨ ꯍꯧꯖꯤꯛ ꯂꯦꯞꯂꯛꯂꯕ꯭ꯔꯥ? ꯆꯠꯂꯣ!" ꯂꯥꯛꯇꯨꯅ ꯃꯍꯥꯛ ꯃꯁꯥꯒꯟ ꯑꯗꯨ ꯂꯥꯛꯇꯨꯅ ꯈꯨꯇꯨꯝ ꯑꯗꯨꯅ ꯇꯥꯁꯤꯜꯂꯒ ꯆꯦꯠꯅ ꯄꯥꯏꯔꯒ ꯂꯪꯊꯣꯛꯈꯤꯕꯅꯤ꯫ ꯇꯤꯟꯃꯨ ꯐꯠꯇꯕ ꯂꯥꯏꯃꯨ ꯐꯠꯇꯕꯗꯨ ꯍꯟꯅ ꯐꯥꯎꯕ ꯌꯦꯡꯉꯝꯗꯦ꯫ ꯌꯨꯝꯗꯨꯒꯤ ꯃꯄꯥ ꯂꯥꯡꯗ ꯊꯨꯅꯃꯛ ꯄꯥꯏꯊꯣꯛꯈ꯭ꯔꯦꯗꯣ꯫ ꯃꯇꯝ ꯑꯁꯤꯃꯛꯇꯗ ꯑꯁꯣꯝꯗꯅ ꯀꯝꯗꯧꯔꯤꯕ? ꯂꯩꯁꯥꯕꯤ ꯃꯆꯥ ꯑꯗꯨ ꯈꯣꯃꯩꯕꯨ ꯂꯥꯛꯀꯅꯤ ꯍꯥꯏꯗꯅ ꯃꯅꯤꯡ ꯑꯗꯣꯝꯗ ꯉꯥꯏꯔꯒ ꯂꯩꯔꯦ꯫ ꯃꯅꯤꯡ ꯊꯣꯡꯗꯨꯕꯨ ꯊꯤꯜꯂꯛꯄ꯭ꯔꯥ ꯍꯥꯏꯗꯅ꯫ ꯑꯗꯨꯕꯨ ꯉꯁꯥꯏꯗꯒꯤ ꯐꯅ ꯀꯨꯏꯅ ꯉꯥꯏꯔꯕꯁꯨ ꯃꯅꯤꯡ ꯊꯣꯡ ꯑꯗꯨꯗꯤ ꯍꯧꯖꯤꯛ ꯐꯥꯎꯕ ꯊꯤꯜꯂꯛꯄ ꯀꯧꯕ ꯂꯩꯇꯦ꯫ ꯀꯩꯗꯧꯔꯕꯖꯥꯠꯅꯣꯅꯦ? ꯑꯩꯅꯗꯤ ꯌꯥꯖꯈꯤꯗꯕꯅꯤ꯫ ꯑꯗꯨꯛ ꯇꯝꯊꯤꯔꯕ ꯍꯤꯡꯆꯥꯕꯗꯨꯒꯤ ꯃꯌꯨꯝꯗ ꯆꯪꯂꯦ ꯍꯥꯏꯔꯒ ꯃꯍꯥꯛꯅ ꯑꯆꯦꯠ ꯑꯀꯣꯝ ꯌꯦꯡꯂꯨꯒꯅꯤ ꯍꯥꯏꯔꯤꯕꯗꯨ꯫ ꯑꯗꯨꯕꯨ ꯃꯗꯨꯒꯤ ꯅꯤꯄꯥꯗꯣ ꯍꯦꯛ ꯌꯦꯡꯕꯗ ꯑꯔꯥꯏꯕ ꯃꯤꯗꯤ ꯃꯥꯟꯗꯦ꯫ ꯃꯤꯇꯥ ꯂꯛꯇ ꯌꯥꯝꯅ ꯍꯨꯔꯥꯟꯕ ꯍꯩꯕ ꯃꯤ ꯃꯥꯜꯂꯤ꯫ ꯃꯃꯤꯠ ꯃꯅꯥꯁꯨ ꯌꯥꯝꯅ ꯁꯤꯡꯒꯨꯝ ꯇꯧ꯫ ꯀꯔꯤꯕꯨ ꯊꯣꯛꯂꯒꯕ ꯍꯧꯖꯤꯛ ꯐꯥꯎ ꯂꯥꯛꯇ꯭ꯔꯤꯁꯤꯕꯣ?" ꯁꯨꯝꯅ ꯍꯥꯏꯔꯤꯉꯩ ꯌꯨꯝ ꯑꯁꯤꯒꯤ ꯑꯀꯣꯏꯕꯗ ꯉ꯭ꯔꯦꯡ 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 ꯍꯥꯏꯗꯅ ꯍꯔꯤ ꯅꯣꯡꯅꯥꯡꯅ ꯍꯧꯅ ꯈꯣꯡꯅ ꯉꯪꯗꯅ ꯀꯣꯏꯄꯥꯏ ꯄꯥꯏꯕꯒꯤ ꯃꯈꯣꯜ ꯇꯥꯔꯛꯂꯤ꯫ ꯈꯣꯏꯅꯤꯡꯅ ꯉꯪꯕꯒꯨꯝꯅꯁꯨ ꯑꯃꯨꯛ ꯃꯥꯜꯂꯤ꯫ ꯃꯗꯨꯗꯒꯤ ꯃꯁꯥꯗꯨ ꯁ꯭ꯋꯥꯏ ꯂꯥꯎꯔꯤ꯫ ꯈꯜꯂꯝꯂꯤꯕ ꯋꯥꯈꯜꯗ ꯆꯞ ꯂꯦꯞ, ꯃꯈꯣꯜ ꯑꯗꯨꯕꯨ ꯂꯛꯁꯤꯟꯅ ꯇꯥꯕ ꯃꯇꯝꯗ ꯈꯪꯂꯔꯦꯗꯣ ꯅꯨꯄꯤ ꯃꯆꯥ ꯑꯁꯤꯅ꯫ "ꯑꯣ, ꯊꯥꯗꯣꯔꯛꯂꯦꯗꯅ, ꯊꯥꯗꯣꯔꯛꯂꯦꯗꯅ ꯐꯠꯇ꯭ꯔꯕ ꯇꯤꯃꯣ ꯂꯥꯏꯃꯣꯁꯤꯡ꯫ ꯑꯩꯒꯤ ꯌꯨꯝꯒꯤ ꯑꯀꯣꯏꯕꯁꯤꯗꯁꯨ ꯉꯪꯂꯔꯕ꯫ ꯑꯩꯅ ꯃꯇꯦꯡ ꯄꯥꯡꯉꯤ ꯍꯥꯏꯗꯨ ꯈꯪꯈ꯭ꯔꯕ ꯖꯥꯠꯂꯥ? ꯊꯣꯡꯒꯤ ꯄꯣꯔꯣꯜ ꯑꯁꯤ ꯈꯔ ꯆꯦꯠꯅ ꯉꯥꯛꯁꯟꯈꯤ" ꯍꯥꯏꯗꯨꯅ ꯃꯅꯤꯡ ꯊꯣꯡꯒꯤ ꯊꯣꯡꯒꯤ ꯄꯣꯔꯣꯜꯗꯣ ꯁꯤꯡꯒꯥꯏꯕꯥꯛ ꯑꯆꯧ ꯑꯆꯧꯕ ꯑꯍꯨꯝꯅ ꯑꯃꯨꯛ ꯉꯥꯛꯈ꯭ꯔꯦ꯫ ꯃꯁꯤ ꯈꯖꯤꯛ ꯐꯥꯎ ꯂꯦꯡꯕ ꯉꯝꯗꯦ꯫ ꯑꯗꯨꯒ ꯑꯍꯣꯕ ꯃꯆꯥ ꯑꯃ ꯂꯩꯔꯤꯕꯗꯨꯁꯨ ꯃꯍꯥꯛꯅ ꯐꯤꯖꯦꯠ ꯑꯃ ꯁꯦꯒꯥꯏꯔꯦ ꯍꯥꯏꯔꯒ ꯃꯦꯟꯁꯤꯟꯈꯤꯔꯝꯃꯤ꯫ ꯇꯁꯦꯡꯅꯃꯛ ꯃꯍꯥꯛꯅ ꯁꯨꯝ ꯄꯥꯈꯠꯈꯤꯕꯒꯤ ꯋꯥꯅꯤ꯫ ꯌꯨꯝꯊꯣꯡ ꯈꯨꯗꯤꯡꯃꯛꯀꯤ ꯌꯨꯝꯒꯤ ꯑꯀꯣꯏꯕꯗ ꯇꯤꯟꯃꯨ ꯐꯠꯇꯕ ꯂꯥꯏꯃꯨ ꯐꯠꯇꯕꯁꯤꯅ ꯂꯣꯏꯅꯃꯛ ꯉꯪꯂꯔꯒ ꯂꯩꯔꯕ ꯃꯇꯝꯅꯤ ꯍꯧꯖꯤꯛ꯫ ꯌꯨꯝꯊꯣꯡ ꯈꯨꯗꯤꯡꯒꯤ ꯃꯤꯑꯣꯏꯁꯤꯡꯁꯨ ꯑꯀꯤ ꯄꯥꯈꯠꯅꯔꯝꯃꯤ꯫ ꯃꯈꯣꯏꯗꯤ ꯏꯃꯨꯡ ꯑꯁꯤꯗꯕꯨ ꯀꯔꯤꯕꯨ ꯊꯣꯛꯂꯔꯒꯕ ꯍꯥꯏꯗꯅ꯫ ꯅ ꯇꯧꯔꯤꯉꯩ ꯁꯣꯝꯗꯒꯤ ꯄꯔꯞ ꯄꯔꯞ ꯀꯥꯗꯨꯗꯒꯤ ꯊꯣꯛꯈ꯭ꯔꯦꯗꯣ ꯅꯨꯡꯕꯥꯟꯗꯣ꯫ ꯊꯣꯡꯖꯥꯎ ꯑꯗꯣ ꯁꯕꯥꯛ ꯐꯪꯉꯣꯏ ꯍꯥꯡꯗꯣꯛꯂꯝꯂꯒ ꯗꯝ ꯗꯝ ꯃꯈꯣꯡ ꯊꯥꯡꯂꯒ ꯊꯣꯡꯒꯥꯜ ꯃꯥꯏꯀꯩ ꯄꯥꯡꯈ꯭ꯔꯦ꯫ ꯃꯍꯥꯛꯅ ꯍꯦꯛ ꯊꯣꯛꯈꯤꯕꯒ ꯅꯤꯡꯁꯥ ꯁꯨꯔꯨꯞ ꯐꯨꯏꯅ ꯍꯣꯜꯂꯤ꯫ ꯃꯗꯨꯗꯒꯤ ꯃꯁꯥꯗꯨ ꯀꯤꯅ ꯀꯤꯅ ꯀꯥꯡꯊꯣꯜ ꯑꯗꯨꯗꯒꯤ ꯊꯣꯔꯛꯂꯦ ꯍꯥꯏꯔꯒ ꯀꯥꯗꯨꯒꯤ ꯑꯀꯣꯏꯕꯗꯣ ꯌꯦꯡꯉꯛꯏ꯫ ꯀꯥꯁꯤꯒꯤ ꯑꯀꯣꯏꯕꯁꯤꯗ ꯀꯔꯤꯕꯨ ꯂꯩꯔꯤꯒꯦ ꯍꯥꯏꯗꯅ꯫ ꯃꯩꯁꯨ ꯊꯥꯟꯕ ꯅꯠꯇꯦ꯫ ꯑꯗꯨꯕꯨ ꯀꯔꯤꯒꯨꯝꯕ ꯏꯔꯪ ꯂꯪꯕ ꯄꯣꯠꯁꯛ ꯑꯃꯅ ꯀꯥꯁꯦ ꯑꯗꯨꯃꯛ ꯈꯔ ꯃꯈꯩꯗꯤ ꯉꯥꯜꯂꯤ꯫ ꯃꯊꯛ ꯑꯗꯨꯗ ꯌꯥꯟꯊꯔꯒ ꯂꯤꯅ ꯁꯥꯡꯅ ꯇꯥꯔꯦ ꯍꯥꯏꯔꯒ ꯏꯔꯪ ꯂꯪꯕ ꯄꯣꯠꯁꯛꯇꯨ ꯌꯥꯟꯊꯕꯒꯨꯝ ꯇꯧꯔꯤ꯫ ꯃꯃꯤꯠ ꯑꯗꯨꯅ ꯌꯦꯡꯈꯠꯄ ꯃꯇꯝꯗ ꯄꯣꯠꯁꯛ ꯑꯗꯨ ꯑꯔꯪꯕ ꯃꯅꯤꯌꯥꯏ ꯅꯨꯡꯒꯨꯝꯕ ꯃꯥꯜꯂꯤ꯫ ꯑꯔꯣꯏꯕ ꯅꯠꯇꯦꯗꯅ꯫ ꯀꯔꯤ ꯀꯔꯤ ꯄꯣꯠꯂꯝ ꯆꯩꯔꯝꯁꯤꯡꯅ ꯃꯥꯒꯤ ꯀꯥꯁꯤꯗ ꯊꯝꯂꯤꯕꯁꯤꯕꯣ? ꯌꯦꯡꯉꯤ꯫ ꯎꯔꯦ ꯄꯣꯠꯂꯝ ꯆꯩꯔꯝ ꯃꯌꯥꯝ ꯑꯗꯨ꯫ ꯀꯔꯤ ꯀꯔꯤꯅꯣ ꯈꯪꯗꯕ, ꯌꯦꯡꯕꯗ ꯑꯀꯤꯕ ꯐꯪꯕ ꯄꯣꯠꯂꯝ ꯆꯩꯔꯝ ꯉꯥꯛꯇꯅꯤ꯫ ꯃꯍꯥꯛ ꯃꯗꯨꯗ ꯃꯀꯣꯛ ꯉꯥꯎꯔꯛꯂꯗꯨꯅ ꯄ꯭ꯔꯞ ꯄ꯭ꯔꯞ ꯃꯌꯥꯏ ꯀꯥ ꯑꯗꯨꯗ ꯊꯣꯔꯛꯂꯤ꯫ ꯑꯗꯨꯒꯗꯤ ꯍꯥꯏꯗꯨꯅ ꯍꯦꯛꯇ ꯁꯥ ꯀꯩ ꯃꯌꯥꯝꯅ ꯂꯥꯎꯅꯗꯅ ꯉꯪꯅꯕꯒꯤ ꯃꯑꯣꯡꯗ ꯃꯌꯥꯏ ꯀꯥ ꯑꯗꯨꯗ ꯇꯧꯔꯒ ꯂꯩꯔꯝꯂꯤ꯫ ꯃꯁꯥꯗꯨ ꯈꯪꯄ꯭ꯔꯦꯛ ꯈꯪꯕꯅꯤ꯫ ꯑꯃꯨꯛ ꯀꯥ ꯑꯗꯨꯗ ꯆꯤꯡꯁꯤꯜꯂꯤ꯫ ꯑꯗꯨꯒ ꯊꯣꯡꯖꯤꯟ ꯄꯥꯟꯗꯨꯗꯒꯤ ꯂꯨꯝꯂꯒ ꯌꯦꯡꯕ ꯃꯇꯝꯗ ꯃꯌꯥꯏ ꯀꯥ ꯑꯗꯨꯗ ꯊꯦꯠꯂꯤꯕ ꯁꯥ ꯃꯀꯣꯛꯁꯤꯡ ꯑꯗꯣ, ꯁꯔꯨ ꯁꯔꯥꯡ ꯀꯌꯥ ꯑꯗꯣ ꯑꯃꯒ ꯑꯃꯒ ꯂꯥꯎꯅꯗꯅ, ꯁꯣꯟꯅꯗꯅ, ꯉꯪꯅꯗꯅ ꯂꯩꯔꯤ꯫ ꯃꯗꯨ ꯎꯕꯗ ꯇꯨ ꯈ꯭ꯌꯥꯎꯁꯨ ꯆꯣꯡꯉꯤ ꯑꯃꯨꯛꯁꯨ꯫ ꯀꯥ ꯃꯌꯥꯏ ꯀꯥ ꯑꯁꯤꯗꯅ ꯀꯟꯅ ꯂꯥꯎꯅ ꯈꯣꯡꯅꯔꯤꯕ, ꯑꯗꯨꯒ ꯑꯩꯅ ꯂꯣꯠꯂꯝꯂꯤꯕ ꯀꯥ ꯑꯁꯤꯅ ꯀꯔꯤꯁꯨ ꯇꯥꯗꯦ, ꯊꯣꯛꯂꯒꯅ ꯇꯥꯕ꯫ ꯇꯞꯅ ꯊꯣꯛꯂꯛꯏ, ꯃꯁꯥꯗꯨ ꯑꯀꯤꯕ ꯂꯩꯇꯅ꯫ ꯃꯇꯝ ꯑꯁꯤꯗ "ꯑꯥ!" ꯍꯥꯏꯗꯨꯅ ꯑꯀꯟꯕ ꯈꯣꯟꯖꯦꯜ ꯑꯃꯁꯨ ꯆꯥꯎꯔꯕ ꯊꯣꯡꯖꯥꯎ ꯑꯃ ꯄꯥꯜꯂꯤꯕꯗꯨꯒꯤ ꯃꯅꯨꯡꯗꯒꯤ ꯉꯥꯡꯂꯛꯄꯒꯨꯝ ꯇꯧꯔꯤ꯫ ꯄ꯭ꯔꯞ ꯄ꯭ꯔꯞ ꯆꯪꯁꯤꯜꯂꯔꯦ ꯍꯥꯏꯔꯒ ꯊꯣꯡꯗꯨꯗ ꯃꯅꯥꯗꯨ ꯊꯝꯂꯒ ꯇꯥꯕ ꯃꯇꯝꯗ ꯃꯅꯨꯡ ꯑꯗꯨꯗ ꯑꯃꯨꯛ ꯑꯃꯨꯛꯁꯨ ꯀꯟꯅ ꯀꯟꯅ ꯂꯥꯎ ꯈꯣꯡꯕꯒꯤ ꯃꯈꯣꯜꯗ ꯅꯠꯇꯅ ꯀꯞꯄꯒꯤ ꯃꯈꯣꯜ ꯑꯃꯁꯨ ꯇꯧꯔꯤ꯫ ꯂꯥꯏ ꯐꯠꯇꯕꯅ ꯁꯞꯇ꯭ꯔ ꯇꯧꯕꯗꯨ ꯃꯉꯥꯏꯔꯦ꯫ ꯑꯩꯁ, ꯁꯤꯗꯤ ꯑꯀꯤꯕꯅꯤ꯫ ꯑꯩ ꯃꯐꯝ ꯑꯁꯤꯗ ꯀꯨꯏꯅ ꯄꯟꯊꯅ ꯂꯩꯔꯨꯔꯕꯗꯤ ꯑꯐꯕ ꯑꯣꯏꯗꯧ ꯃꯥꯟꯗꯦ꯫ ꯑꯩ ꯊꯣꯛꯄꯅ ꯐꯒꯗꯕ ꯃꯥꯜꯂꯤ꯫ ꯄ꯭ꯔꯞ ꯄ꯭ꯔꯞ ꯑꯃꯨꯛ ꯊꯣꯔꯛꯂꯦ ꯍꯥꯏꯔꯒ ꯃꯌꯥꯏ ꯀꯥ ꯃꯪꯒꯣꯜ ꯑꯗꯨꯗ ꯍꯦꯛ ꯂꯦꯞꯄꯒ, "ꯍꯥ ꯍꯥ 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 ꯍꯥ, ꯅꯪ ꯆꯥꯔꯒꯦ, ꯅꯪ ꯍꯥꯠꯂꯒꯦ, ꯅꯪ ꯆꯥꯔꯒꯦ, ꯍꯥ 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 ꯍꯥ, ꯅꯪ ꯆꯥꯔꯒꯦ, ꯅꯪ ꯍꯥꯠꯂꯒꯦ" ꯑꯗꯨꯅ ꯍꯟꯖꯤꯟ ꯍꯟꯖꯤꯟ ꯂꯥꯎꯔꯤ꯫ ꯃꯥꯅꯤ, ꯃꯪꯒꯣꯜ ꯑꯁꯤꯗ ꯊꯦꯠꯂꯔꯤꯕ ꯇꯥꯏꯕꯪ ꯃꯤꯑꯣꯏꯕꯒꯤ ꯁꯔꯨ ꯃꯀꯣꯛꯁꯤꯡ ꯑꯗꯨꯗꯅꯤ ꯉꯥꯡꯂꯛꯂꯤꯕ꯫ "ꯇꯥꯏꯕꯪ ꯃꯤꯑꯣꯏꯕ ꯑꯃ ꯂꯥꯛꯂꯤ, ꯃꯥꯁꯤ ꯁꯦꯠꯂꯒ ꯆꯥꯔꯒꯦ" ꯍꯥꯏꯗꯨꯅ ꯑꯃꯒꯤ ꯃꯊꯪꯗ ꯑꯃ ꯂꯥꯎꯅꯔꯤ꯫ ꯑꯗꯨꯕꯨ ꯈꯪꯂꯔꯦꯗꯣ ꯈꯣꯃꯩ, ꯑꯀꯤꯕ ꯊꯣꯏꯗꯣꯛꯅꯗꯤ ꯄꯣꯛꯂꯨꯗ꯭ꯔꯤ꯫ ꯇꯥꯏꯕꯪ ꯃꯤꯑꯣꯏꯕꯁꯤꯡ ꯑꯁꯤꯁꯨ ꯇꯤꯟꯃꯨ ꯂꯥꯏꯃꯨ ꯐꯠꯇꯕ ꯆꯦꯜꯂꯔꯗꯨꯅ ꯅꯨꯃꯤꯗꯥꯡꯁꯤꯗ ꯇꯝꯅꯔꯛꯂꯤꯕꯅꯤ ꯍꯥꯏꯕ꯫ ꯃꯗꯨꯗꯒꯤ ꯃꯍꯥꯛ ꯃꯪꯒꯣꯜ ꯆꯨꯔꯤ ꯇꯥꯐꯝꯗꯨꯗ ꯀꯨꯝꯊꯒꯦ ꯍꯦꯛ ꯇꯧꯕꯒ ꯎꯔꯔꯤ꯫ ꯊꯣꯡꯒꯥꯜꯗ ꯑꯃꯗꯤ ꯃꯥꯂꯦꯝ ꯑꯇꯤꯌꯥ ꯊꯛ ꯑꯗꯨꯗ ꯇꯤꯟꯃꯨ ꯂꯥꯏꯃꯨ ꯐꯠꯇꯕꯅ ꯍꯦꯛꯇ ꯀꯣꯏꯄꯥꯏ ꯄꯥꯏꯔꯒ ꯂꯩꯔꯤꯕ꯫ ꯃꯥꯅꯤ, ꯉꯔꯥꯡ ꯃꯈꯣꯏꯕꯨ ꯇꯥꯟꯅꯔꯛꯂꯤꯕ ꯇꯤꯟꯃꯨ ꯂꯩꯃꯨꯁꯤꯡ ꯑꯗꯨꯒ ꯆꯞ ꯃꯥꯟꯅꯩ꯫ ꯃꯗꯨꯗꯒꯤ ꯃꯍꯥꯛ ꯈꯣꯡ ꯊꯥꯡꯗꯕ ꯉꯝꯗꯦ꯫ ꯃꯍꯥꯛꯀꯤ ꯁꯟ ꯒꯥꯔꯤ ꯑꯗꯨꯗ ꯆꯪꯒꯗꯕ ꯐꯥꯎꯕ ꯃꯁꯤꯗ ꯈꯨꯗꯣꯡ ꯆꯥꯔꯔꯣꯏ ꯈꯜꯂꯔꯗꯅ ꯃꯍꯥꯛ ꯂꯩꯔꯔꯦ꯫ ꯀꯝꯗꯧꯅꯤ ꯁꯤꯗꯤ? ꯑꯩ ꯃꯈꯣꯏ ꯏꯃꯨꯡ ꯑꯁꯤꯗ ꯁꯨꯝ ꯂꯦꯛꯄꯗꯤ ꯌꯥꯔꯣꯏ꯫ ꯁꯟ ꯒꯥꯔꯤ ꯑꯁꯤꯗ ꯆꯪꯁꯤꯜꯂꯒ ꯑꯍꯤꯡ ꯂꯦꯛꯄꯅꯗꯤ ꯐꯒꯗꯕ ꯃꯥꯜꯂꯤ꯫ ꯇꯤꯟꯃꯨ ꯐꯠꯇꯕ ꯂꯩꯃꯨ ꯐꯠꯇꯕꯁꯤꯡ ꯑꯁꯤ ꯃꯥꯒꯤ ꯏꯪꯈꯣꯜ ꯑꯁꯤꯗ ꯑꯣꯟꯊꯣꯛꯅ ꯌꯥꯝꯈ꯭ꯔꯦꯗ ꯄꯥꯏꯔꯤꯕꯁꯤ꯫ ꯇꯟꯖꯥ ꯑꯃ ꯌꯦꯡꯂꯒ ꯆꯪꯍꯧꯔꯒꯦ꯫ ꯊꯣꯡꯒꯥꯜ ꯑꯁꯣꯝꯗ ꯀꯅꯥꯒꯨꯝꯕ, ꯍꯩ, ꯅꯣꯡꯕꯥ ꯂꯥꯛꯂꯦ꯫ ꯑꯗꯨꯗꯤ, ꯃꯥ ꯄꯔꯞ ꯄꯔꯞ ꯃꯤꯂꯛ ꯅꯥꯔꯛ ꯌꯦꯡꯂꯦ ꯍꯥꯏꯔꯒ ꯍꯨꯠ ꯂꯩꯁꯤꯜꯂꯒ ꯃꯥꯒꯤ ꯁꯟ ꯒꯥꯔꯤꯒꯤ ꯄꯥꯈꯜ ꯃꯅꯨꯡ ꯑꯗꯨꯗ ꯆꯪꯈ꯭ꯔꯦ꯫ ꯑꯗꯨꯒ ꯑꯍꯣꯕ ꯃꯆꯥꯗꯨꯗ ꯃꯃꯤꯠꯇꯨ ꯂꯤꯊꯣꯛꯂꯒ ꯌꯦꯡꯂꯦ꯫ ꯅꯣꯡꯕꯥꯟ ꯆꯪꯉꯛꯄꯗꯨꯗ ꯇꯤꯟꯃꯨ ꯂꯩꯃꯨ ꯐꯠꯇꯕꯁꯤꯡ ꯑꯗꯨ ꯅꯣꯡꯕꯥꯟꯒꯤ ꯃꯅꯥꯛꯇ ꯎꯔꯨ ꯂꯩꯁꯤꯜꯂꯒ ꯉꯪꯂꯒ ꯄꯥꯏꯁꯤꯟꯈꯤꯕꯅ ꯃꯍꯥꯛꯅ ꯁꯟ ꯒꯥꯔꯤ ꯑꯗꯨꯗ ꯆꯪ ꯂꯤꯠꯁꯤꯜꯍꯧꯕꯗꯨ ꯎꯍꯧꯗ꯭ꯔꯕꯅꯤ꯫ ꯅꯣꯡꯕꯥꯟ ꯗꯝ ꯗꯝ ꯆꯪꯉꯛꯂꯦ ꯍꯥꯏꯔꯒ ꯍꯥ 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 ꯍꯥꯏꯗꯅ ꯅꯣꯛꯂꯦ꯫ ꯑꯗꯨꯒ ꯐꯠꯇ꯭ꯔꯕ ꯃꯍꯥꯛꯀꯤ ꯃꯅꯥꯛꯇ ꯄꯥꯏꯔꯤꯕ ꯊꯋꯥꯏ ꯃꯤꯔꯦꯜ ꯈꯔ ꯑꯗꯨꯕꯨ ꯖꯔ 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 ꯆꯤꯡꯁꯤꯜꯂꯤ ꯃꯁꯥꯗ꯫ ꯑꯩꯒꯤ ꯏꯪꯈꯣꯜ ꯆꯥꯒꯣꯏꯅꯨꯡ ꯑꯁꯤꯗ ꯅꯈꯣꯏꯅ ꯆꯥꯔꯒ ꯂꯩꯕꯒꯤ ꯃꯊꯧ ꯇꯥꯗꯦ꯫ ꯈꯨꯜ ꯑꯁꯤꯒꯤ ꯑꯇꯣꯞꯄ ꯃꯐꯝ ꯀꯌꯥꯗꯗꯤ ꯂꯣꯏꯅꯃꯛ ꯁꯟꯗꯣꯛꯍꯟꯈ꯭ꯔꯕꯅꯤ꯫ ꯑꯩꯅ ꯈꯪꯕꯗꯨꯃꯛ ꯆꯨꯝꯂꯤ꯫ ꯄꯦꯠ ꯄꯦꯠ ꯂꯥꯎꯕ ꯇꯥꯏꯕꯪ ꯃꯤꯑꯣꯏꯕ ꯃꯤꯅꯧ ꯑꯗꯨ ꯉꯔꯥꯡꯒꯤ ꯑꯗꯨꯗ ꯁꯣꯏꯗꯅ ꯁꯤꯈ꯭ꯔꯦ꯫ ꯃꯍꯥꯛ ꯂꯩꯇ꯭ꯔꯦ ꯈꯨꯜꯒꯤ ꯃꯐꯝ ꯈꯨꯗꯤꯡꯃꯛꯇ꯫ ꯑꯩꯒꯤ ꯏꯐꯝꯗ ꯑꯌꯦꯠ ꯑꯄꯜ ꯑꯃꯠꯇ ꯂꯩꯔꯔꯣꯏ꯫ ꯉꯁꯤꯁꯨ ꯊꯣꯡ ꯂꯥꯎꯅ ꯍꯥꯡꯂꯔꯤ꯫ ꯀꯅꯥꯒꯨꯝꯕ ꯃꯤꯇꯣꯞ ꯑꯣꯏꯔꯕꯁꯨ ꯑꯃ ꯑꯣꯏꯔꯕꯁꯨ ꯈꯨꯜꯁꯤꯗ ꯆꯪꯅꯤꯡꯕ ꯆꯪꯂꯛꯄ ꯌꯥꯒꯅꯤ꯫ ꯑꯗꯨꯕꯨ ꯍꯤꯡꯅ ꯊꯣꯛꯈꯤꯕ ꯍꯥꯏꯕꯗꯨꯃꯗꯤ ꯑꯣꯏꯊꯣꯛꯇꯕꯅꯤ, ꯅꯣꯡꯕꯥꯟꯒꯤ ꯈꯨꯠꯇꯒꯤ ꯑꯣꯏꯊꯣꯛꯇꯕꯅꯤ꯫ ꯀꯟꯅ ꯀꯟꯅꯁꯨ ꯃꯍꯥꯛ ꯅꯣꯛꯂꯤ ꯂꯥꯎꯔꯤ꯫ ꯈꯪꯂꯤ, ꯃꯍꯥꯛꯀꯤ ꯍꯤꯡꯒꯣꯜꯅꯨꯡ ꯑꯁꯤꯗꯗꯤ ꯀꯔꯤꯁꯨ ꯊꯣꯏꯗꯣꯛꯅ ꯀꯨꯞꯅ ꯑꯇꯣꯞꯄ ꯃꯐꯝ ꯈꯨꯜꯒꯤ ꯃꯐꯝꯁꯤꯡꯗ ꯁꯦꯟꯅꯕꯒꯨꯝ ꯌꯦꯡꯁꯤꯟꯕꯒꯨꯝꯗꯨꯃꯛꯇꯤ ꯇꯧꯗ꯭ꯔꯦ ꯍꯥꯏꯕ꯫ ꯃꯗꯨꯗꯒꯤ ꯃꯍꯥꯛ ꯉꯥꯏꯍꯥꯛꯇꯪ ꯇꯨꯃꯤꯟꯅ ꯂꯩꯔꯤ꯫ ꯅꯣꯡꯕꯥꯟꯁꯨ ꯏꯃꯨꯡ ꯑꯗꯨꯗ ꯆꯪꯂꯒ ꯆꯪꯈ꯭ꯔꯦ꯫ ꯃꯍꯥꯛꯀꯤ ꯊꯣꯡꯖꯥꯎꯗꯨ ꯗꯝ ꯂꯥꯎꯅ ꯂꯣꯟꯁꯤꯟꯈꯤꯕꯒꯤ ꯃꯈꯣꯜ ꯇꯥꯏ꯫ ꯍꯦꯛ ꯆꯪꯈꯤꯕꯒ ꯎꯟꯋꯥꯏ ꯃꯨꯛꯁꯤ꯫ ꯁꯥꯁꯤꯡ ꯁꯥꯁꯣꯔ ꯁꯥꯡꯅ ꯍꯣꯟꯊꯔꯒ ꯄꯥꯈꯜ ꯑꯗꯨ ꯐꯖꯅ ꯊꯥꯊꯔꯒ ꯌꯦꯞꯁꯤꯟꯈ꯭ꯔꯦ꯫ ꯑꯗꯨꯒ ꯅꯨꯄꯤꯒꯤ ꯄꯤꯔꯛꯂꯤꯕ ꯐꯤꯔꯣꯜꯁꯤꯡ ꯑꯗꯣ ꯐꯠ ꯐꯠ ꯑꯃꯃꯝꯇꯪ ꯂꯧꯊꯣꯛꯂꯦ꯫ ꯑꯗꯨꯒ ꯃꯍꯥꯛꯀꯤ ꯐꯤꯌꯣꯝ ꯀꯔꯤ ꯀꯔꯥ ꯁꯟꯒꯥꯔꯤ ꯄꯥꯈꯜ ꯃꯅꯨꯡ ꯑꯗꯨꯗ ꯍꯥꯟꯅꯒꯤ ꯄꯨꯔꯛꯈꯤꯕ ꯌꯥꯎꯔꯝꯈꯤꯕꯗꯣ ꯈꯨꯗꯩ ꯑꯃ ꯐꯠ ꯁꯦꯠꯆꯤꯜꯂꯦ ꯍꯥꯏꯔꯒ ꯃꯍꯥꯛ ꯂꯣꯡꯅ ꯅꯤꯡꯁꯥ ꯁꯣꯔ ꯁꯥꯡꯅ ꯍꯣꯟꯊꯔꯒ ꯍꯤꯞꯂꯔꯤ꯫ ꯋꯥꯈꯜ ꯑꯗꯨꯗꯁꯨ ꯈꯜꯂꯤ, "ꯑꯁ, ꯀꯔꯤꯅꯣ ꯑꯩꯅ ꯇꯧꯗꯣꯏꯁꯤꯕꯣ? ꯐꯔꯦꯗ, ꯑꯃ ꯑꯣꯏꯔꯕꯁꯨ ꯑꯃ ꯑꯣꯏꯔꯕꯁꯨ ꯊꯣꯛꯄ ꯑꯃ ꯂꯥꯛꯆꯔꯅꯤ꯫ ꯁꯨꯋꯥꯏꯗꯤ ꯁꯪꯉꯤ ꯍꯥꯏ, ꯅꯨꯄꯤꯒꯤ ꯐꯤꯖꯣꯜꯅꯤ ꯇꯧꯔꯤꯁꯤ, ꯏꯄꯤꯛ ꯏꯄꯤꯛ ꯏꯁꯤꯜ ꯏꯁꯤꯜꯂꯗꯅ꯫" ꯁꯣꯔꯕꯨ ꯁꯥꯡꯅ ꯍꯣꯟꯊꯒꯦꯅ ꯄꯥꯈꯜ ꯃꯅꯨꯡ ꯑꯗꯨꯗ ꯃꯥ ꯂꯣꯡꯅ ꯑꯗꯨꯃꯛ ꯂꯩꯔꯝꯕꯗꯒꯤ ꯈ꯭ꯔꯣꯛ ꯈ꯭ꯔꯣꯛ ꯅꯥꯈꯣꯛꯅ ꯇꯨꯝꯈ꯭ꯔꯕ ꯑꯣꯏꯔꯦꯗꯣ ꯈꯣꯃꯩ ꯃꯍꯥꯛꯇꯤ꯫